ꯍꯧꯖꯤꯛꯀꯤ ꯃꯤꯔꯣꯜꯅ ꯎꯍꯧꯗ꯭ꯔꯕꯁꯨ, ꯏꯄꯥ ꯏꯄꯨꯁꯤꯡꯅ ꯃꯁꯨ ꯁꯨꯔꯣꯜ ꯀꯌꯥꯗ ꯅꯨꯃꯤꯗꯥꯡ ꯆꯥꯛꯂꯦꯟ ꯉꯥꯏꯕ ꯑꯣꯏꯅ ꯐꯨꯡꯒꯥ ꯂꯥꯏꯔꯨ ꯃꯅꯥꯛꯇ ꯐꯝꯗꯨꯅ ꯃꯆꯥ ꯃꯁꯨ ꯑꯣꯏꯕ ꯀꯌꯥꯒꯤ ꯂꯧꯁꯤꯡ ꯄꯨꯀꯩ ꯑꯣꯏꯅꯅꯕ ꯅꯨꯡꯉꯥꯏ ꯅꯨꯡꯉꯥꯏꯔꯕ ꯆꯥꯛꯉꯥꯏ ꯋꯥꯔꯤ, ꯍꯥꯏꯕꯗꯤ ꯐꯨꯡꯒꯥ ꯋꯥꯔꯤ ꯀꯌꯥꯃꯔꯨꯝ ꯂꯤꯕꯤꯕꯒꯤ ꯆꯠꯅꯕꯤ ꯂꯩꯔꯝꯃꯤ꯫ ꯋꯥꯔꯤꯁꯤꯡꯗꯨꯒꯤ ꯃꯔꯛꯇꯒꯤ ꯍꯧꯖꯤꯛ ꯇꯥꯃꯤꯟꯅꯔꯁꯤ ꯀꯩꯁꯥꯜ ꯑꯣꯟꯕꯤ ꯇꯤꯂꯣꯇꯃꯥ꯫ ꯋꯥꯔꯤꯁꯤꯕꯨ ꯊꯥꯕꯤꯔꯛꯄ ꯁꯨꯔꯖ ꯑꯊꯣꯛꯄꯝ꯫ ꯃꯊꯥꯏ ꯊꯥꯏꯅꯒꯤ ꯋꯥꯔꯤꯅꯤ꯫ ꯀꯪꯂꯩꯄꯥꯛ ꯑꯁꯤꯒꯤ ꯃꯅꯨꯡ ꯍꯟꯖꯤꯟꯅ ꯂꯩꯕ ꯂꯝꯗꯝ ꯑꯃꯗ ꯅꯣꯡꯊꯥꯡꯉꯝꯕ ꯀꯧꯕ ꯅꯤꯡꯊꯧ ꯑꯃ ꯄꯥꯜꯂꯝꯕ ꯑꯣꯏꯔꯦ꯫ ꯅꯤꯡꯊꯧꯁꯤ ꯁꯥꯗ ꯂꯥꯟꯗ ꯑꯁꯨꯛꯀꯤ ꯃꯇꯤꯛ ꯃꯊꯧꯅꯥ ꯂꯩꯕ ꯅꯤꯡꯊꯧ ꯑꯃ ꯑꯣꯏꯔꯝꯃꯤ꯫ ꯃꯍꯥꯛꯀꯤ ꯊꯣꯏꯗꯣꯛꯄ ꯃꯒꯨꯟꯗꯤ ꯃꯍꯥꯛꯀꯤ ꯂꯤꯔꯨꯡꯗꯒꯤ ꯀꯥꯞꯊꯣꯔꯛꯄ ꯇꯦꯟ ꯅꯣꯡꯃꯇꯁꯨ ꯁꯣꯏꯐꯗ꯭ꯔꯕ ꯈꯨꯀꯥꯞ ꯑꯣꯏꯔꯝꯃꯤ꯫ ꯃꯔꯝ ꯀꯌꯥꯁꯤ ꯂꯩꯕꯅ ꯊꯪꯅꯕ ꯂꯩꯕꯥꯛ ꯀꯌꯥꯒꯤ ꯅꯤꯡꯊꯧꯁꯤꯡꯅ ꯅꯤꯡꯊꯧ ꯅꯣꯡꯊꯥꯡꯉꯝꯕꯕꯨ ꯃꯔꯨ ꯂꯨꯛꯅ ꯀꯤꯅ ꯆꯠꯅꯩ꯫ ꯃꯇꯝꯗꯨꯒꯤ ꯅꯤꯡꯊꯧꯁꯤꯡꯒꯤ ꯃꯔꯨ ꯑꯣꯏꯕ ꯆꯠꯅꯔꯣꯜ ꯑꯃ ꯍꯥꯏꯔꯒꯗꯤ ꯂꯩꯕꯥꯛ ꯉꯥꯛꯂꯣꯟꯒꯤ ꯑꯁꯪꯕ ꯃꯇꯝꯗ ꯑꯁꯨꯛꯄ ꯎꯃꯪꯗ ꯁꯥ ꯇꯥꯟꯕ ꯆꯠꯇꯨꯅ ꯃꯈꯣꯏꯅ ꯐꯥꯔꯛꯄ ꯁꯥꯒꯤ ꯂꯨꯔꯦꯜ ꯀꯛꯂꯒ ꯂꯩꯇꯦꯡ ꯑꯣꯏꯅ ꯌꯥꯜꯂꯒ ꯊꯝꯅꯔꯝꯃꯤ꯫ ꯍꯥꯏꯔꯤꯕ ꯂꯩꯇꯦꯡꯁꯤꯡ ꯑꯗꯨ ꯃꯁꯨꯡ ꯃꯃꯥꯟꯅꯕ ꯅꯤꯡꯊꯧꯁꯤꯡꯅ ꯀꯣꯏꯔꯛꯄ ꯃꯇꯝꯗ ꯎꯠꯄꯒꯤ ꯆꯠꯅꯕꯤ ꯂꯩꯔꯝꯃꯤ꯫ ꯃꯁꯤꯅ ꯋꯥꯐꯝ ꯑꯃ ꯑꯣꯏꯔꯒ, ꯅꯣꯡꯃꯒꯤ ꯀꯣꯔꯧ ꯑꯉꯟꯕ ꯑꯃꯗ ꯅꯤꯡꯊꯧꯅ ꯅꯣꯡꯃꯥꯏꯖꯤꯡ ꯆꯤꯡꯒꯤ ꯅꯥꯄꯣꯝꯗ ꯂꯩꯕ ꯑꯁꯨꯛꯄ ꯎꯃꯪ ꯑꯃꯗ ꯈꯣꯡꯃꯤ ꯂꯥꯟꯃꯤꯁꯤꯡ ꯄꯨꯔꯒ ꯁꯥꯗꯥꯟꯕ ꯆꯠꯂꯝꯃꯤ꯫ ꯍꯥꯏꯔꯤꯕ ꯎꯃꯪꯗꯨꯗꯤ ꯌꯥꯝꯅ ꯇꯝꯊꯤꯕ ꯁꯛꯂꯣꯟ ꯀꯌꯥ ꯑꯣꯟꯕ ꯉꯝꯕ ꯍꯤꯡꯆꯥꯕꯤ ꯃꯃꯥ ꯃꯆꯥꯒꯤ ꯀꯥꯏꯗꯣꯡꯐꯝ ꯑꯣꯏꯔꯝꯃꯤ꯫ ꯅꯨꯃꯤꯠ ꯑꯗꯨꯒꯤ ꯑꯌꯨꯛ ꯌꯦꯟꯗꯥ ꯑꯉꯟꯕꯗꯒꯤ ꯁꯥꯗꯥꯟꯕ ꯂꯥꯛꯈꯤꯕ ꯅꯤꯡꯊꯧ ꯑꯃꯗꯤ ꯃꯅꯥꯏꯁꯤꯡ ꯁꯥ ꯑꯃꯠꯇ ꯐꯥꯕ ꯉꯝꯗ꯭ꯔꯕꯗ ꯋꯥꯔꯗꯨꯅ ꯑꯆꯧꯕ ꯊꯩꯕꯣꯡ ꯄꯥꯝꯕꯤ ꯑꯃꯒꯤ ꯎꯈꯥꯗ ꯉꯥꯏꯍꯥꯛ ꯑꯋꯥ ꯄꯣꯊꯥꯕ ꯑꯣꯏꯅ ꯍꯛꯆꯤꯛ ꯂꯥꯡꯗꯨꯅ ꯄꯣꯊꯥꯔꯝꯃꯤ꯫ ꯍꯥꯏꯔꯤꯕ ꯃꯤꯀꯨꯞ ꯑꯁꯤꯗ ꯃꯅꯥꯛꯇ ꯀꯩꯁꯥꯜꯅ ꯈꯣꯡꯕꯒꯤ ꯃꯈꯣꯜ ꯇꯥꯔꯛꯂꯝꯃꯤ꯫ ꯈꯣꯟꯖꯦꯜꯗꯨ ꯇꯥꯕꯃꯛꯇꯗ ꯃꯈꯣꯏ ꯀꯩꯁꯥꯜꯗꯨꯕꯨ ꯐꯥꯅꯅꯕ ꯐꯨꯛ ꯍꯧꯒꯠꯂꯝꯃꯤ꯫ ꯃꯁꯥ ꯃꯁꯥꯒꯤ ꯈꯨꯠꯁꯨ ꯈꯨꯠꯂꯥꯏ ꯄꯥꯏꯔꯒ ꯃꯥꯏꯀꯩ ꯃꯔꯤ ꯊꯨꯡꯅ ꯀꯣꯏꯊꯤ ꯊꯤꯔꯝꯃꯤ꯫ ꯑꯗꯨꯃꯛ ꯑꯣꯏꯗꯨꯅꯁꯨ ꯀꯩꯁꯥꯜꯗꯤ ꯑꯃꯠꯇ ꯊꯦꯡꯅꯔꯝꯗꯦ꯫ ꯀꯥꯏꯅꯊꯪꯗ ꯃꯈꯣꯏ ꯀꯣꯅꯨꯡ ꯃꯥꯏꯀꯩ ꯄꯥꯡꯅꯅꯕ ꯋꯥꯔꯦꯞ ꯂꯧꯔꯝꯃꯤ꯫ ꯍꯥꯏꯔꯤꯕ ꯇꯥꯟꯖꯥ ꯑꯁꯤꯗ ꯅꯤꯡꯊꯧꯗꯨ ꯂꯥꯏꯖ ꯏꯁꯤꯡ ꯈꯧꯔꯥꯡꯕꯅ ꯃꯈꯅꯥꯎ ꯀꯪꯕꯅ ꯃꯔꯝ ꯑꯣꯏꯔꯒ ꯃꯅꯥꯏꯁꯤꯡꯗ ꯂꯦꯡꯗꯅ ꯂꯩꯔꯝꯅꯅꯕ ꯍꯥꯏꯔꯝꯃꯤ꯫ ꯑꯗꯨꯒ ꯂꯥꯏꯖ ꯏꯁꯤꯡ ꯊꯤꯕ ꯊꯣꯔꯛꯂꯝꯃꯤ꯫ ꯃꯍꯥꯛ ꯃꯤꯠꯀꯨꯞ ꯈꯔ ꯆꯠꯂꯕ ꯃꯇꯨꯡꯗ ꯏꯁꯤꯡꯅ ꯋꯥ ꯋꯥ ꯆꯦꯟꯊꯕ ꯂꯣꯛꯆꯞ ꯑꯃ ꯊꯦꯡꯅꯔꯝꯃꯤ꯫ ꯃꯔꯝ ꯑꯁꯤꯅ ꯅꯨꯡꯖꯥꯎ ꯀꯌꯥ ꯀꯥꯟꯗꯨꯅ ꯀꯨꯝꯊꯔꯒ ꯂꯥꯏꯖ ꯏꯁꯤꯡ ꯄꯦꯟꯅ ꯊꯛꯂꯝꯃꯤ꯫ ꯅꯤꯡꯊꯧꯅ ꯂꯥꯏꯖ ꯏꯁꯤꯡ ꯄꯦꯟꯅ ꯊꯛꯂꯕ ꯃꯇꯨꯡꯗ ꯃꯍꯥꯛꯀꯤ ꯈ꯭ꯋꯥꯡꯌꯦꯠꯇ ꯃꯈꯨꯠ ꯃꯁꯥ ꯇꯩꯊꯣꯛꯂꯤꯉꯩ, ꯑꯃꯨꯕ ꯁꯝꯂꯥꯡꯅ ꯈ꯭ꯋꯥꯡ ꯌꯧꯅ ꯍꯥꯏꯊꯕꯤ, ꯃꯁꯛ ꯃꯇꯧ ꯎꯗ꯭ꯔꯒꯁꯨ ꯅꯨꯖꯥꯒꯤ ꯇꯨꯡꯂꯣꯝꯗ ꯌꯦꯡꯕꯃꯛꯇꯗ ꯉꯥꯔꯣꯏ ꯁꯕꯥꯟ ꯑꯣꯏꯕꯤ, ꯆꯦꯡꯂꯧ ꯆꯪꯈꯣꯟꯅ ꯐꯖꯕ ꯑꯣꯏꯔꯝꯒꯗꯕꯤ ꯅꯨꯖꯥ ꯑꯃꯅ ꯏꯁꯤꯡ ꯄꯨꯟ ꯑꯃ ꯌꯦꯞꯂꯒ ꯑꯃꯟꯕ ꯈꯥꯡꯄꯣꯛꯁꯪ ꯑꯃꯗ ꯆꯪꯁꯤꯟꯈꯤꯕ ꯎꯔꯝꯃꯤ꯫ ꯍꯥꯏꯔꯤꯕ ꯁꯛꯇꯝꯗꯨ ꯎꯕꯃꯛꯇꯗ ꯅꯤꯡꯊꯧꯗꯨ ꯌꯥꯝꯅ ꯂꯥꯡꯇꯛꯅꯕ ꯑꯃꯒ ꯂꯣꯏꯅꯅ ꯈꯥꯡꯄꯣꯛꯁꯪꯗꯨ ꯇꯝꯅ ꯄ꯭ꯔꯞ ꯄ꯭ꯔꯞ ꯈꯣꯡꯗꯣꯏꯔꯝꯃꯤ꯫ ꯑꯃꯟꯕ ꯈꯥꯡꯄꯣꯛꯁꯪꯗꯨꯒꯤ ꯃꯔꯨꯝ ꯊꯣꯡꯅꯥꯎ ꯃꯔꯨꯝꯗ ꯂꯣꯟꯅ ꯃꯤꯠꯌꯦꯡ ꯁꯥꯝꯈꯩꯔꯝꯃꯤ꯫ ꯍꯧꯖꯤꯛꯇꯤ ꯃꯍꯥꯛꯅ ꯎꯔꯦ꯫ ꯃꯉꯩ ꯅꯤꯛꯂꯕꯤ ꯑꯍꯜ ꯑꯣꯏꯔꯕꯤ ꯑꯃꯅ ꯆꯥꯛ ꯊꯣꯡꯂꯝꯃꯤ꯫ ꯑꯗꯨꯒ ꯃꯅꯥꯛꯇ ꯂꯥꯏꯔꯦꯝꯕꯤꯒꯨꯝ ꯐꯖꯕꯤ ꯅꯨꯖꯥ ꯑꯗꯨꯅ ꯑꯦꯟꯁꯥꯡ ꯁꯦꯝꯂꯤ꯫ ꯍꯅꯨꯕꯤꯅ ꯍꯥꯏꯔꯝꯃꯤ, "ꯌꯦꯡꯉꯣꯍꯣꯏ, ꯏꯃꯥ ꯏꯆꯥꯅ ꯃꯤ ꯇꯥꯗꯕ ꯎꯃꯪꯁꯤꯗ ꯑꯁꯨꯝꯅ ꯂꯩꯕꯁꯦ ꯀꯌꯥꯒꯤ ꯃꯇꯤꯛ ꯄꯨꯛꯅꯤꯡ ꯏꯪꯅ ꯅꯨꯡꯉꯥꯏꯅ ꯂꯩꯖꯕ ꯇꯥꯔꯒꯁꯨ, ꯂꯥꯏꯕꯛ ꯊꯤꯕꯤ ꯏꯃꯣꯝ ꯅꯍꯥꯛꯀꯤꯗꯃꯛ ꯈꯟꯕꯗ ꯏꯃꯥꯗꯤ ꯌꯥꯝꯅ ꯋꯥꯏꯅꯦꯍꯦ꯫ ꯅꯍꯥꯛꯄꯨ ꯃꯐꯝ ꯈꯪꯅ ꯀꯅꯥꯒꯨꯝꯕ ꯄꯨꯛꯆꯦꯜ ꯁꯦꯡꯕ ꯇꯝꯕ ꯅꯨꯄꯥ ꯑꯃꯗ ꯁꯤꯟꯅꯖꯅꯤꯡꯕꯅꯤ꯫ ꯑꯗꯨꯕꯨ ꯅꯣꯡꯗꯝꯕ ꯃꯍꯥꯛꯅ ꯀꯔꯤ ꯇꯝꯂꯤ ꯍꯥꯏꯕꯗꯣ ꯃꯗꯨ ꯌꯦꯡꯕ ꯇꯥꯕꯅꯤ꯫" ꯃꯃꯥꯒꯤ ꯁꯣꯟꯊꯕ ꯋꯥꯍꯩ ꯇꯥꯔꯨꯔꯒ ꯁꯛꯍꯦꯟꯕꯤꯗꯨꯅ ꯈꯨꯝꯃꯤ, "ꯄꯂꯦꯝ ꯏꯃꯥ ꯅꯨꯡꯁꯤꯕꯤ, ꯑꯩꯗꯤ ꯄꯂꯦꯝꯕꯨ ꯊꯥꯗꯣꯛꯂꯝꯂꯒ ꯀꯅꯥꯒꯤꯁꯨ ꯃꯈꯥ ꯄꯣꯟꯅ ꯂꯩꯅꯤꯡꯗꯤꯌꯦ꯫ ꯑꯩꯈꯣꯏ ꯑꯅꯤꯒꯤꯗꯤ ꯀꯔꯤꯁꯨ ꯑꯋꯥꯠꯄ ꯂꯩꯇꯦ꯫ ꯑꯋꯥꯕ ꯄꯨꯝꯅꯃꯛ ꯀꯥꯎꯊꯣꯛꯄꯤꯌꯨ꯫" ꯁꯣꯝꯗ ꯂꯣꯟꯅ ꯌꯦꯡꯂꯤꯕ ꯅꯤꯡꯊꯧ ꯑꯗꯨꯅ ꯂꯩꯁꯥꯕꯤꯗꯨꯒꯤ ꯅꯤꯡꯊꯤꯔꯕꯤ ꯁꯛꯇꯝ ꯎꯔꯨꯕꯗ ꯃꯊꯃꯣꯏꯗ ꯅꯨꯡꯁꯤꯕꯅ ꯉꯥꯎꯔꯝꯃꯤ꯫ ꯃꯍꯥꯛꯀꯤ ꯃꯄꯨꯟꯁꯤꯗ ꯊꯦꯡꯅꯔꯛꯄ ꯅꯨꯄꯤꯂꯛꯇꯒꯤ ꯈ꯭ꯋꯥꯏꯗꯒꯤ ꯐꯖꯕꯤ ꯁꯛꯇꯝꯅꯤ꯫ ꯃꯔꯝ ꯑꯁꯤꯅ ꯈꯥꯡꯄꯣꯛꯁꯪꯗꯨꯒꯤ ꯊꯣꯡꯖꯥꯎ ꯃꯌꯥꯗ ꯂꯦꯞꯂꯒ ꯇꯞꯅ ꯀꯧꯔꯝꯃꯤ, "ꯌꯨꯝ ꯑꯁꯤꯕꯨ ꯀꯅꯥ ꯀꯅꯥ ꯂꯩꯕꯒꯦ? ꯀꯔꯤꯒꯨꯝꯕ ꯌꯥꯋꯥ ꯑꯃꯠꯇ ꯄꯥꯎ ꯍꯪꯖꯒꯦ꯫" ꯅꯤꯡꯊꯧꯒꯤ ꯈꯣꯟꯖꯦꯜ ꯇꯥꯔꯕꯗ ꯍꯅꯨꯕꯤꯗꯨꯅ ꯊꯣꯡ ꯇꯞꯅ ꯍꯥꯡꯗꯣꯛꯂꯝꯃꯤ꯫ ꯃꯨꯟꯅ ꯉꯥꯏꯍꯥꯛ ꯌꯦꯡꯂꯒ ꯍꯥꯏꯔꯛꯂꯝꯃꯤ, "ꯏꯕꯨꯡꯉꯣ, ꯏꯕꯨꯡꯉꯣꯕꯨ ꯀꯔꯤ ꯌꯥꯋꯥ ꯇꯥꯛꯄꯤꯅꯤꯡꯕꯒꯦ? ꯍꯦꯛꯇꯃꯛ ꯇꯥꯛꯄꯤꯌꯨ꯫" ꯍꯅꯨꯕꯤꯗꯨꯅ ꯃꯄꯨꯛꯅꯤꯡꯗ ꯈꯜꯂꯤ, "ꯂꯥꯛꯂꯤꯕ ꯅꯨꯄꯥꯁꯤ ꯑꯆꯝꯕ ꯃꯤꯁꯛ ꯃꯥꯟꯗꯦ, ꯃꯆꯥꯅꯨꯄꯤꯁꯤ ꯄꯤꯍꯧꯗꯕ ꯌꯥꯗ꯭ꯔꯦ" ꯍꯥꯏꯗꯨꯅ ꯈꯜꯂꯝꯃꯤ꯫ ꯅꯤꯡꯊꯧꯅ ꯂꯠꯀꯛ ꯇꯧꯅ ꯈꯨꯝꯂꯛꯈꯤ, "ꯌꯨꯝꯁꯤꯕꯨ ꯏꯟꯗꯣꯟ ꯅꯊꯟꯇ ꯂꯩꯕꯤꯕ꯭ꯔꯥ? ꯃꯐꯝꯁꯤ ꯌꯥꯝꯅ ꯏꯪꯅ ꯄꯥꯜꯂꯤ, ꯅꯨꯡꯉꯥꯏꯔꯝꯒꯗꯕ ꯃꯥꯜꯂꯤ꯫" ꯅꯤꯡꯊꯧꯒꯤ ꯋꯥꯍꯩ ꯇꯥꯔꯒ ꯍꯅꯨꯕꯤꯗꯨ ꯁꯔꯧ ꯂꯥꯡ ꯍꯧꯔꯛꯂꯝꯃꯤ꯫ ꯈꯨꯗꯛꯇ ꯈꯣꯟꯖꯦꯜ ꯄꯤꯛꯊꯔꯛꯂꯝꯃꯤ꯫ ꯃꯃꯤꯠꯇꯒꯤ ꯃꯄꯤ ꯁꯤꯟꯊꯔꯗꯨꯅ ꯈꯨꯝꯂꯛꯂꯝꯃꯤ, "ꯏꯕꯨꯡꯉꯣ, ꯀꯔꯤ ꯍꯥꯏꯅ ꯆꯤꯡꯒꯣꯏꯒꯗꯕꯅꯣ ꯈꯪꯗ꯭ꯔꯦ꯫ ꯂꯥꯏꯕꯛ ꯊꯤꯕꯤ ꯅꯆꯜ ꯑꯃꯒ ꯑꯩꯒꯇꯅꯤ ꯂꯩꯖꯔꯤꯕꯁꯦ꯫ ꯅꯆꯜꯁꯦ ꯃꯔꯥꯏꯕꯛ ꯌꯥꯝꯅ ꯊꯤꯔꯦ꯫ ꯅꯧꯅ ꯃꯄꯥꯕꯨꯡ ꯀꯥꯏꯅꯈꯤꯕꯗꯒꯤ ꯏꯃꯥ ꯏꯆꯥꯇ ꯎꯃꯪꯁꯤꯗ ꯂꯩꯖꯔꯤꯕꯅꯤ꯫ ꯑꯗꯨꯒ ꯏꯕꯨꯡꯉꯣꯗꯤ ꯑꯆꯝꯕ ꯃꯤꯑꯣꯏ ꯃꯥꯟꯗꯦꯗꯣ꯫ ꯌꯦꯡꯕ ꯃꯇꯝꯗ ꯅꯤꯡꯊꯧ ꯅꯤꯡꯊꯧꯔꯦꯜꯒꯤ ꯃꯆꯥ ꯃꯁꯨ ꯃꯥꯜꯂꯤ, ꯅꯠꯇꯕ꯭ꯔꯥꯅꯦ?" ꯅꯤꯡꯊꯧꯅ ꯈꯨꯝꯂꯝꯃꯤ, "ꯏꯟꯗꯣꯟ, ꯑꯆꯨꯝꯕꯅꯤ ꯇꯥꯛꯄꯤꯔꯤꯕꯗꯣ꯫ ꯑꯩꯁꯤ ꯂꯩꯕꯥꯛꯁꯤꯒꯤ ꯅꯤꯡꯊꯧ ꯅꯣꯡꯊꯥꯡꯉꯝꯕꯅꯤ꯫" ꯅꯤꯡꯊꯧꯒꯤ ꯋꯥꯐꯝ ꯇꯥꯔꯒ ꯍꯅꯨꯕꯤꯗꯨ ꯃꯄꯤ ꯇꯥꯅ ꯇꯥꯅ ꯅꯣꯛꯐꯦꯠ ꯇꯧꯗꯨꯅ ꯏꯃꯨꯡꯂꯣꯝꯗ ꯑꯣꯟꯁꯤꯜꯂꯗꯨꯅ ꯍꯥꯏꯔꯝꯃꯤ, "ꯏꯃꯥꯒꯤ ꯇꯤꯂꯣꯇꯃꯥ, ꯅꯍꯥꯛꯄꯨ ꯇꯥꯔꯕ꯭ꯔꯣ? ꯂꯩꯕꯥꯛ ꯅꯤꯡꯊꯧ ꯈꯣꯡꯅꯤꯡꯂꯛꯂꯤꯌꯦ꯫ ꯑꯩꯈꯣꯏꯅ ꯅꯣꯡꯃꯇ ꯎꯖꯕ ꯐꯪꯖꯗ꯭ꯔꯤꯕ ꯏꯅꯤꯡꯊꯧꯗꯨꯅꯦ꯫ ꯊꯣꯔꯛꯂꯣ, ꯏꯅꯤꯡꯊꯧꯕꯨ ꯇꯔꯥꯝꯅ ꯑꯣꯛꯂꯔꯣ, ꯂꯥꯛꯂꯣ꯫" ꯃꯃꯥꯒꯤ ꯋꯥꯍꯩ ꯇꯥꯔꯕꯗ ꯃꯁꯛ ꯃꯇꯧ ꯂꯥꯏꯔꯦꯝꯕꯤꯒꯨꯝ ꯐꯖꯕꯤ ꯇꯤꯂꯣꯇꯃꯥ ꯃꯄꯥꯜꯗ ꯊꯣꯔꯛꯂꯝꯃꯤ꯫ ꯑꯗꯨꯒ ꯍꯔꯥꯎ ꯇꯌꯥꯝ ꯇꯧꯗꯨꯅ ꯅꯤꯡꯊꯧꯕꯨ ꯈꯥꯡꯄꯣꯛꯁꯪ ꯃꯅꯨꯡꯗ ꯀꯧꯁꯤꯜꯂꯝꯃꯤ꯫ ꯑꯔꯩꯕ ꯎꯍꯩ ꯋꯥꯍꯩ ꯊꯧꯒꯜ ꯇꯧꯖꯔꯝꯃꯤ꯫ ꯇꯤꯂꯣꯇꯃꯥ ꯃꯃꯥ ꯃꯆꯥꯒꯤ ꯍꯧꯅ ꯂꯣꯟꯆꯠ, ꯊꯃꯣꯏ ꯁꯦꯡꯕ ꯃꯇꯧ ꯑꯗꯨꯗ ꯅꯤꯡꯊꯧꯗꯨ ꯄꯨꯡꯁꯨꯝ ꯁꯨꯝꯍꯠꯂꯝꯃꯤ ꯑꯃꯁꯨꯡ ꯇꯤꯂꯣꯇꯃꯥꯕꯨ ꯂꯨꯍꯣꯡꯗꯨꯅ ꯂꯧꯔꯒ ꯂꯩꯃ ꯐꯝꯕꯥꯜ ꯂꯥꯡꯍꯜꯂꯒꯦ ꯍꯥꯏꯅ ꯃꯄꯨꯛꯅꯤꯡꯗ ꯆꯞ ꯆꯥꯅ ꯂꯦꯞꯈ꯭ꯔꯦ꯫ ꯃꯔꯝ ꯑꯗꯨꯅ ꯃꯍꯥꯛꯅ ꯍꯥꯏꯔꯝꯃꯤ, "ꯏꯟꯗꯣꯟ, ꯋꯥꯔꯧꯕꯤꯕ ꯌꯥꯗꯦ꯫ ꯅꯆꯥꯅ ꯇꯤꯂꯣꯇꯃꯥꯕꯨ ꯎꯕꯃꯛꯇꯗ ꯇꯥꯂꯣꯏ ꯑꯣꯏꯅ ꯂꯧꯖꯒꯦ ꯈꯟꯈ꯭ꯔꯦ꯫ ꯃꯔꯝ ꯑꯁꯤꯅ ꯅꯤꯡꯊꯧ ꯑꯩꯒꯤ ꯄꯨꯛꯅꯤꯡꯒꯤ ꯑꯣꯏꯕ ꯋꯥꯁꯤꯕꯨ ꯏꯟꯗꯣꯟꯅ ꯀꯔꯤ ꯇꯥꯛꯄꯤꯅꯤꯡꯕꯒꯦ?" ꯅꯤꯡꯊꯧꯒꯤ ꯋꯥꯐꯝ ꯇꯥꯔꯨꯔꯒ ꯇꯤꯂꯣꯇꯃꯥꯒꯤ ꯃꯃꯥꯗꯨ ꯅꯧꯊꯔꯒ ꯈꯨꯝꯂꯛꯂꯝꯃꯤ, "ꯏꯅꯤꯡꯊꯧꯅ ꯑꯩꯒꯤ ꯏꯃꯣꯝꯕꯨ ꯂꯩꯃꯔꯦꯝꯕꯤ ꯑꯣꯏꯒꯦ ꯇꯥꯛꯄꯤꯕꯗꯤ ꯄꯣꯛꯄꯒꯤ ꯃꯍꯩ ꯌꯥꯜꯂꯕꯅꯤ꯫ ꯑꯗꯨꯕꯨ ꯂꯥꯏꯔꯕꯤ ꯑꯩꯒꯤ ꯏꯆꯥ ꯅꯤꯡꯉꯣꯜꯅꯤꯗꯣ, ꯄꯨ ꯄꯥꯡꯁꯨꯅ ꯅꯥꯀꯣꯜꯂꯛꯄꯁꯨ ꯅꯆꯦꯗꯦꯗꯣ꯫ ꯏꯆꯥꯕꯨ ꯅꯤꯡꯊꯧꯀꯣꯜꯗꯨꯗ ꯀꯔꯤ ꯆꯟꯅꯐꯝ ꯂꯩꯒꯗꯒꯦ? ꯊꯣꯏꯅ ꯍꯦꯟꯅ ꯑꯗꯨꯝ ꯂꯧꯔꯥꯡ ꯁꯤꯡꯈꯣꯡ ꯑꯣꯏꯈꯤꯗꯨꯅ ꯅꯣꯛꯅ ꯄꯥꯟꯗꯝ ꯑꯣꯏꯔꯛꯄ ꯏꯃꯥ ꯏꯆꯥꯕꯨ ꯂꯩꯕꯥꯛ ꯃꯤꯌꯥꯝ ꯃꯃꯥꯡꯗ ꯏꯀꯥꯏ ꯐꯤꯔꯨꯛ ꯈꯨꯝꯍꯟꯕꯤꯒꯗ꯭ꯔꯥ ꯆꯤꯡꯅꯖꯩꯗꯣ꯫" ꯃꯁꯤ ꯍꯥꯏꯗꯨꯅ ꯃꯇꯥꯠ ꯍꯩꯕꯤ ꯍꯅꯨꯕꯤꯗꯨꯅ ꯃꯄꯤ ꯇꯩꯊꯣꯛꯁꯅꯔꯝꯃꯤ꯫ ꯃꯃꯥꯒꯤ ꯃꯇꯧ ꯎꯔꯨꯕꯗ ꯇꯤꯂꯣꯇꯃꯥꯁꯨ ꯍꯤꯛꯅ ꯍꯤꯛꯅ ꯀꯞꯇꯨꯅ ꯃꯃꯥꯕꯨ ꯀꯣꯜꯂꯒ ꯃꯆꯤꯟꯗ ꯇꯞꯅ ꯍꯥꯏꯔꯝꯃꯤ, "ꯏꯃꯥ, ꯅꯆꯥꯅ ꯄꯂꯦꯝ ꯅꯍꯥꯛꯄꯨ ꯊꯥꯗꯣꯛꯄ ꯉꯝꯂꯣꯏꯌꯦ꯫ ꯅꯤꯡꯊꯧꯀꯣꯜꯒꯤ ꯂꯩꯃ ꯐꯝꯕꯥꯜ ꯃꯤꯍꯧꯖꯗꯦ꯫ ꯌꯨꯝ ꯄꯥꯟꯗ꯭ꯔꯕꯁꯨ ꯏꯅꯤꯡꯇꯝꯅ ꯂꯥꯏꯔ ꯈꯥꯡꯄꯣꯛꯇ ꯄꯨꯟꯁꯤ ꯂꯣꯏꯖꯒꯦ꯫" ꯇꯤꯂꯣꯇꯃꯥꯒꯤ ꯋꯥꯐꯝ ꯇꯥꯕꯗ ꯅꯤꯡꯊꯧꯅ ꯃꯈꯥ ꯇꯥꯔꯛꯂꯝꯃꯤ, "ꯅꯤꯡꯊꯧ ꯑꯩꯅ ꯐꯣꯡꯗꯣꯛꯂꯤꯕ ꯌꯥꯋꯥꯁꯦ ꯑꯃꯨꯛꯇꯗꯤ ꯈꯟꯊꯕꯤꯌꯨ, ꯇꯤꯂꯣꯇꯃꯥ꯫ ꯑꯗꯣꯝꯗꯤ ꯅꯨꯖꯥꯂꯛꯇꯒꯤ ꯑꯊꯣꯏꯕꯤꯅꯤ꯫ ꯑꯗꯨꯛ ꯅꯥꯄꯜ ꯆꯥꯎꯕꯤꯅꯤ ꯈꯪꯂꯨꯗꯕꯅ ꯅꯤꯡꯊꯧ ꯑꯩꯅ ꯑꯄꯥꯝ ꯅꯨꯡꯁꯤ ꯄꯣꯛꯂꯨꯔꯦꯗꯣ꯫ ꯑꯗꯨꯒ ꯏꯟꯗꯣꯟꯁꯨ ꯇꯥꯕꯤꯌꯨ, ꯑꯩꯅ ꯁꯥꯔꯤ ꯄꯥꯟꯗꯣꯝ ꯂꯣꯝꯗꯨꯅ ꯋꯥꯁꯛꯇꯨꯅ ꯍꯥꯏꯖꯔꯤꯕꯁꯤꯅꯤ꯫ ꯇꯤꯂꯣꯇꯃꯥꯒꯤꯗꯃꯛ ꯊꯣꯔꯛꯄ ꯈꯨꯗꯣꯡꯊꯤꯕ ꯈꯨꯗꯤꯡꯃꯛ ꯅꯤꯡꯊꯧ ꯑꯩꯅ ꯂꯦꯞꯅ ꯃꯥꯌꯣꯛ ꯌꯥꯒꯅꯤ꯫ ꯃꯁꯤꯃꯇꯪꯗꯤ ꯈꯪꯕꯤꯌꯨꯗꯣ꯫" ꯑꯁꯤꯒꯨꯝꯕ ꯅꯤꯡꯊꯧꯒꯤ ꯍꯣꯡꯂꯔꯣꯏꯗꯕ ꯋꯥꯔꯦꯞ ꯇꯥꯔꯨꯕꯗ ꯃꯤꯇꯤꯛ ꯃꯤꯔꯧ ꯈꯪꯕꯤ ꯍꯅꯨꯕꯤꯗꯨꯅ ꯁꯛꯐꯝ ꯊꯣꯛ ꯑꯣꯜꯂꯒ ꯃꯆꯥꯅꯨꯄꯤꯗ ꯑꯣꯟꯁꯤꯜꯂꯒ ꯍꯥꯏꯔꯝꯃꯤ, "ꯏꯃꯥꯒꯤ ꯏꯕꯦꯝꯃ ꯇꯤꯂꯣ, ꯋꯥꯐꯝꯁꯤꯅ ꯁꯤ ꯌꯧꯔꯛꯂꯕꯗꯤ ꯏꯃꯥꯒꯤ ꯄꯥꯝꯕꯩ ꯂꯩꯇ꯭ꯔꯦ꯫ ꯂꯩꯕꯥꯛ ꯅꯤꯡꯊꯧꯅ ꯂꯦꯞꯈ꯭ꯔꯕ ꯋꯥꯐꯝ ꯍꯥꯏꯕꯁꯦ ꯂꯥꯏꯃꯛꯅ ꯍꯥꯏꯕꯒ ꯆꯞ ꯃꯥꯟꯅꯔꯤꯕꯅꯤ꯫ ꯏꯅꯤꯡꯊꯧꯒꯤ ꯇꯨꯡ ꯏꯟꯗꯨꯅ ꯌꯥꯏꯕꯤ ꯃꯔꯥꯡ ꯀꯥꯏꯅ ꯅꯅꯤꯡ ꯇꯧꯅ ꯅꯤꯡꯊꯧꯒꯤ ꯂꯩꯃꯔꯦꯝꯕꯤ ꯑꯣꯏꯖꯔꯨꯔꯣ꯫ ꯉꯁꯤ ꯏꯃꯥꯅ ꯊꯧꯖꯥꯜ ꯄꯤꯔꯕꯅꯤ꯫" ꯃꯃꯥꯒꯤ ꯋꯥꯍꯩ ꯇꯥꯔꯒ ꯇꯤꯂꯣꯇꯃꯥ ꯀꯞꯅ ꯀꯞꯅ ꯃꯃꯥꯕꯨ ꯑꯔꯣꯏꯕ ꯑꯣꯏꯅ ꯆꯤꯡꯅ ꯌꯦꯡꯖꯔꯝꯃꯤ꯫ ꯅꯤꯡꯊꯧꯒꯤ ꯃꯇꯨꯡ ꯏꯟꯅꯈ꯭ꯔꯦ꯫ ꯑꯁꯨꯝ ꯇꯧꯅ ꯇꯤꯂꯣꯇꯃꯥ ꯑꯃꯗꯤ ꯅꯤꯡꯊꯧ ꯅꯣꯡꯊꯥꯡꯉꯝꯕ ꯀꯣꯅꯨꯡ ꯌꯧꯈꯤꯗꯨꯅ ꯆꯥꯎꯅ ꯂꯨꯍꯣꯡꯂꯝꯃꯤ꯫ ꯂꯨꯍꯣꯡꯂꯕ ꯃꯇꯨꯡ ꯃꯈꯣꯏ ꯑꯅꯤ ꯍꯔꯥꯎ ꯇꯌꯥꯝꯅ ꯆꯍꯤ 5 ꯆꯨꯞꯅ ꯌꯨꯝꯕꯥꯟ ꯄꯨꯟꯁꯤꯗ ꯈꯣꯡꯗꯥꯔꯛꯂꯕꯁꯨ ꯇꯤꯂꯣꯇꯃꯥ ꯃꯃꯥ ꯍꯥꯏꯕ ꯃꯤꯡꯊꯣꯜꯗꯨꯗꯤ ꯐꯪꯖꯔꯝꯗꯦ꯫ ꯃꯔꯝ ꯑꯁꯤꯃꯛꯅ ꯅꯤꯡꯊꯧꯗꯨ ꯅꯣꯡꯃ ꯅꯣꯡꯃꯒꯤ ꯋꯥꯈꯜ ꯂꯩꯇꯥꯕ ꯉꯝꯗꯕ ꯃꯤꯑꯣꯏ ꯑꯃ ꯑꯣꯏꯔꯛꯂꯝꯃꯤ꯫ ꯃꯔꯛ ꯑꯁꯤꯗ ꯇꯤꯂꯣꯇꯃꯥꯒꯤ ꯂꯝꯆꯠꯁꯨ ꯑꯍꯣꯡꯕ ꯈꯔ ꯎꯔꯛꯂꯝꯃꯤ꯫ ꯃꯗꯨꯗꯤ ꯅꯤꯡꯊꯧꯅ ꯀꯣꯅꯨꯡꯗ ꯂꯩꯔꯤꯉꯩ ꯃꯁꯥ ꯉꯝꯗꯦ ꯍꯥꯏꯗꯨꯅ ꯆꯔꯥ ꯍꯦꯟꯕꯅꯆꯤꯡꯕ ꯇꯧꯔꯛꯂꯝꯃꯤ꯫ ꯑꯗꯨꯕꯨ ꯅꯤꯡꯊꯧꯅ ꯀꯣꯅꯨꯡꯗꯒꯤ ꯍꯦꯛ ꯆꯠꯊꯣꯛꯈ꯭ꯔꯕ ꯃꯇꯨꯡꯗꯅ ꯃꯅꯥꯏ ꯃꯁꯦꯜ ꯀꯌꯥꯗ ꯊꯧꯗꯥꯔꯗꯨꯅ ꯁꯥ ꯉꯥ ꯏꯔꯣꯏ ꯐꯨꯠꯂꯒ ꯆꯥꯕ ꯍꯧꯔꯛꯂꯝꯃꯤ꯫ ꯃꯁꯤꯒꯨꯝꯕ ꯃꯑꯣꯡ ꯃꯇꯧ ꯑꯁꯤ ꯅꯤꯡꯊꯧꯗ ꯍꯥꯏꯗꯣꯛꯇꯅꯕ ꯍꯥꯏꯗꯨꯅ ꯇꯤꯂꯣꯇꯃꯥꯅ ꯇꯔꯦꯠ ꯁꯦꯟꯖꯥ ꯄꯤꯗꯨꯅ ꯃꯆꯤꯟ ꯃꯦꯜꯂꯝꯃꯤ꯫ ꯄꯨꯝꯅꯃꯛꯁꯤ ꯈꯪꯂꯕꯁꯨ ꯅꯤꯡꯊꯧꯒꯤ ꯑꯆꯥꯟꯕ ꯃꯅꯥꯏ ꯏꯄꯨ ꯅꯥꯏꯖꯍꯟꯖꯕꯗꯤ ꯋꯥꯈꯜ ꯌꯥꯝꯅ ꯋꯥꯔꯝꯃꯤ꯫ ꯅꯣꯡꯃꯒꯤ ꯀꯣꯔꯧ ꯅꯨꯃꯤꯠ ꯑꯃꯗ ꯏꯄꯨ ꯅꯥꯏꯖꯍꯟꯖꯕꯅ ꯂꯣꯟꯅ ꯅꯤꯡꯊꯧꯕꯨ ꯀꯧꯊꯣꯛꯂꯝꯃꯤ, ꯋꯥ ꯇꯥꯟꯅꯔꯝꯃꯤ꯫ "ꯏꯅꯤꯡꯊꯧ, ꯅꯄꯨꯅ ꯉꯁꯤꯗꯤ ꯄꯨꯛꯅꯤꯡꯒꯤ ꯑꯣꯏꯕ ꯌꯥꯋꯥ ꯑꯃꯇꯪ ꯍꯪꯒꯠꯆꯒꯦ꯫ ꯂꯥꯜꯂꯕꯁꯨ ꯉꯥꯛꯄꯤꯒꯅꯤꯗꯣ?" ꯅꯤꯡꯊꯧꯅ ꯈꯨꯝꯃꯤ, "ꯏꯄꯨ ꯅꯥꯏꯖꯍꯟꯖꯕ, ꯅꯁꯨꯗ ꯍꯦꯛꯇꯃꯛ ꯆꯤꯡꯒꯣꯏꯕꯤꯌꯨ꯫ ꯏꯄꯨꯅ ꯂꯦꯞꯈꯤꯕ ꯌꯥꯋꯥꯗꯤ ꯅꯁꯨꯅ ꯁꯣꯏꯗꯅꯃꯛ ꯇꯔꯥꯝꯅ ꯑꯣꯛꯆꯒꯅꯤ꯫" ꯅꯥꯏꯖꯍꯟꯖꯕ ꯇꯞꯅ ꯃꯈꯥ ꯇꯥꯔꯛꯂꯝꯃꯤ꯫ "ꯏꯁꯨ ꯏꯕꯨꯡꯉꯣ, ꯏꯁꯨꯅ ꯀꯪꯂꯥ ꯐꯝꯕꯥꯜ ꯇꯣꯡꯗꯨꯅ ꯂꯩꯕꯥꯛꯀꯤ ꯁꯤꯂꯝ ꯁꯤꯟꯊꯥ ꯄꯥꯡꯊꯣꯛꯄ ꯂꯩꯕꯥꯛ ꯃꯤꯌꯥꯝꯅ ꯄꯨꯛꯅꯤꯡ ꯈꯩꯅ ꯄꯦꯟꯅꯩꯗꯣ꯫ ꯍꯧꯈꯤꯕ ꯅꯄꯥꯕꯨꯡꯍꯣꯏ, ꯃꯥꯡꯂꯝꯆꯠꯀꯤ ꯅꯄꯨꯁꯤꯡꯁꯨ ꯑꯁꯨꯝꯅ ꯃꯤꯡꯆꯠ ꯎꯔꯣꯡ ꯈꯤꯜꯂꯝꯃꯤ꯫ ꯃꯁꯤꯅ ꯃꯔꯝ ꯑꯃ ꯑꯣꯏꯈ꯭ꯔꯒꯁꯨ, ꯏꯁꯨ ꯏꯕꯦꯝꯃ ꯂꯩꯃꯔꯦꯝꯕꯤ ꯇꯤꯂꯣꯇꯃꯥꯅ ꯅꯤꯡꯊꯧꯒꯤ ꯂꯩꯃ ꯑꯣꯏꯗꯨꯅ ꯂꯩꯔꯛꯄꯁꯤ ꯀꯨꯝꯑꯣꯟ ꯀꯨꯝꯗꯝ ꯆꯍꯤ 5 ꯍꯦꯜꯂꯛꯂꯦꯗꯣ꯫ ꯑꯗꯨꯕꯨꯅꯦ, ꯃꯍꯥꯛꯀꯤ ꯃꯔꯥꯏꯕꯛꯇ ꯃꯃꯥ ꯑꯣꯏꯌꯨ ꯍꯥꯏꯕꯗꯤ ꯇꯝꯈꯤꯗ꯭ꯔꯦꯗꯣ꯫ ꯃꯔꯝ ꯑꯁꯤꯅ ꯎꯟꯕꯤ ꯄꯨꯛꯅꯤꯡ ꯆꯦꯠꯅ ꯐꯥꯊꯕꯤꯗꯨꯅ ꯑꯅꯧꯕ ꯂꯩꯃ ꯑꯃ ꯂꯧꯗꯨꯅ ꯏꯁꯨꯒꯤ ꯏ ꯃꯔꯤ ꯃꯨꯠꯇꯅꯕ ꯍꯣꯠꯅꯗ꯭ꯔꯕꯗꯤ ꯂꯩꯕꯥꯛ ꯃꯤꯌꯥꯝꯅ ꯆꯤꯕꯣꯟ ꯆꯤꯕꯣꯟ ꯉꯥꯡꯅꯔꯤꯕ ꯂꯥꯏꯖ ꯏꯁꯤꯡ ꯀꯪꯂꯕꯤ ꯂꯩꯃꯔꯦꯝꯕꯤꯅꯤ ꯍꯥꯏꯗꯅ ꯅꯣꯛꯅ ꯋꯥꯔꯤ ꯑꯣꯏꯕꯁꯦ ꯅꯅꯥꯏ ꯅꯄꯨꯗꯤ ꯇꯥꯕ ꯉꯝꯂꯛꯇ꯭ꯔꯦ꯫ ꯏꯁꯨꯒꯤ ꯑꯅꯤꯡꯕ ꯅꯅꯥꯏ ꯅꯄꯨꯗ ꯆꯤꯡꯒꯣꯏꯕꯤꯌꯨꯗꯣ꯫" ꯅꯥꯏꯖꯍꯟꯖꯕꯒꯤ ꯌꯥꯋꯥ ꯇꯥꯔꯨꯔꯒ ꯅꯤꯡꯊꯧꯅ ꯅꯨꯡꯁꯥ ꯁꯣꯔ ꯁꯥꯡꯅ ꯍꯣꯟꯗꯣꯛꯂꯝꯃꯤ, ꯑꯗꯨꯒ ꯈꯨꯝꯂꯝꯃꯤ, "ꯏꯄꯨꯅ ꯇꯥꯛꯄꯤꯕ ꯌꯥꯋꯥꯁꯦ ꯑꯆꯨꯝꯕꯅꯤ ꯍꯥꯏꯅ ꯈꯜꯂꯤ꯫ ꯏꯄꯨꯗꯤ ꯅꯤꯡꯊꯧ ꯑꯩꯒꯤ ꯏꯐꯝꯗ ꯄꯂꯦꯝ ꯄꯟꯊꯧꯅꯤ ꯈꯟꯖꯔꯤꯕꯅꯤꯗꯣ꯫ ꯑꯗꯨꯝ ꯑꯣꯏꯗꯨꯅꯁꯨ ꯋꯥꯐꯝꯁꯦ ꯇꯤꯂꯣꯇꯃꯥꯗ ꯐꯣꯡꯗꯣꯛꯂꯒ ꯑꯃꯨꯛꯇꯪꯗꯤ ꯃꯌꯦꯡꯈꯤꯒꯦ꯫" ꯑꯁꯨꯝꯅ ꯃꯄꯨ ꯃꯅꯥꯏꯗꯨ ꯃꯔꯤ ꯂꯩꯅꯕ ꯑꯐ ꯐꯠꯇ ꯋꯥꯐꯝ ꯀꯌꯥ ꯃꯔꯨꯝ ꯁꯨꯒꯥꯏꯅ ꯅꯩꯅꯔꯕ ꯃꯇꯨꯡꯗ ꯅꯤꯡꯊꯧꯅ ꯇꯤꯂꯣꯇꯃꯥꯒꯤ ꯃꯐꯝꯗ ꯋꯥꯐꯝꯗꯨ ꯐꯣꯡꯗꯣꯛꯂꯝꯃꯤ꯫ ꯑꯍꯥꯟꯕꯗꯗꯤ ꯅꯤꯡꯊꯧꯅ ꯋꯥꯐꯝꯁꯤ ꯇꯤꯂꯣꯇꯃꯥꯅ ꯁꯥꯎꯔꯛꯀꯗ꯭ꯔꯥ ꯈꯜꯂꯝꯕꯅꯤ꯫ ꯑꯗꯨꯕꯨ ꯃꯗꯨꯒꯤ ꯑꯣꯟꯅ ꯇꯩꯅꯕꯗ ꯇꯤꯂꯣꯇꯃꯥꯅ ꯍꯔꯥꯎꯅ ꯈꯨꯝꯂꯝꯃꯤ, "ꯏꯅꯤꯡꯊꯧ, ꯏꯅꯤꯡꯊꯧꯅ ꯈꯜꯂꯤꯕ ꯋꯥꯗꯨꯗꯤ ꯌꯥꯝꯅ ꯆꯨꯝꯃꯤ꯫ ꯏꯔꯥꯏꯕꯛꯇ ꯑꯉꯥꯡ ꯅꯋꯥꯒꯤ ꯍꯪꯉꯥ ꯈꯣꯟꯖꯦꯜꯗꯣ ꯇꯥꯎ ꯇꯝꯗ꯭ꯔꯕꯤ ꯑꯩꯒꯤꯗꯃꯛꯇꯗꯤ ꯀꯔꯤꯁꯨ ꯈꯟꯕꯤꯔꯨꯔꯒꯅꯨ꯫ ꯑꯗꯣꯝꯅ ꯀꯅꯥꯒꯨꯝꯕꯤ ꯑꯃꯒ ꯂꯨꯍꯣꯡꯕꯤꯗꯨꯅ ꯏꯆꯥ ꯏꯁꯨꯒꯤ ꯀꯨꯝꯍꯩ ꯌꯦꯡꯖꯕꯗꯣ ꯑꯩꯁꯨ ꯌꯥꯝꯅ ꯄꯥꯝꯖꯩ꯫" ꯃꯊꯪꯒꯤ ꯀꯣꯔꯧ ꯅꯨꯃꯤꯠ ꯑꯃꯗꯅꯤ ꯅꯤꯡꯊꯧꯅ ꯋꯥꯈꯜ ꯃꯑꯣꯜ ꯃꯑꯣꯜ ꯈꯟꯗꯨꯅ ꯃꯍꯥꯛꯀꯤ ꯁꯩꯖꯥ ꯊꯛꯇ ꯄꯣꯊꯥꯔꯤꯉꯩ ꯃꯇꯝꯗ ꯇꯤꯂꯣꯇꯃꯥ ꯃꯤꯔꯛ ꯅꯥꯔꯛ ꯌꯦꯡꯂꯒ ꯐꯠ ꯆꯪꯂꯛꯂꯝꯃꯤ, ꯑꯗꯨꯒ ꯍꯥꯏꯔꯝꯃꯤ, "ꯀꯔꯤ ꯇꯧꯔꯕꯒꯦ ꯏꯅꯤꯡꯊꯧ? ꯇꯨꯝꯗꯨꯅ ꯑꯁꯨꯝ ꯂꯩꯊꯣꯛꯂꯕꯗꯤ?" ꯅꯤꯡꯊꯧꯅ ꯈꯨꯝꯃꯤ, "ꯀꯔꯤꯁꯨ ꯊꯣꯏꯗꯣꯛꯄ ꯋꯥ ꯂꯩꯇꯦ, ꯉꯥꯏꯍꯥꯛ ꯄꯣꯊꯥꯔꯝꯕꯅꯤ꯫" ꯇꯤꯂꯣꯇꯃꯥꯅ ꯍꯥꯏꯔꯝꯃꯤ, "ꯁꯨꯝ ꯇꯨꯝꯗꯨꯅ ꯂꯩꯊꯣꯛꯄꯒꯤ ꯃꯍꯨꯠ ꯌꯥꯔꯧ ꯁꯖꯤ ꯃꯆꯥ ꯑꯃꯇꯪ ꯅꯅꯥꯏ ꯅꯨꯄꯤꯒꯤ ꯐꯥꯕꯤꯔꯨꯆꯣ꯫ ꯑꯗꯨꯒ ꯑꯇꯣꯞꯄ ꯋꯥ ꯑꯃꯅ, ꯏꯅꯤꯡꯊꯧꯅ ꯍꯥꯟꯅ ꯐꯥꯕꯤꯔꯛꯄ ꯌꯥꯔꯧ ꯁꯖꯤ ꯃꯆꯥꯗꯣ ꯇꯥꯎꯕ ꯍꯨꯏ ꯑꯃꯅ ꯁꯔꯥꯛ ꯇꯝꯂꯝꯗꯨꯅ ꯂꯩꯈꯤꯗ꯭ꯔꯦ꯫ ꯃꯁꯤꯃꯛꯅ ꯑꯩꯒꯤ ꯊꯃꯣꯏꯁꯦ ꯂꯥꯏꯃꯟ ꯍꯥꯏꯕꯗꯨ ꯑꯣꯏꯔꯦ꯫" ꯅꯤꯡꯊꯧꯗꯨ ꯃꯁꯥ ꯇꯟꯗꯦ ꯃꯥꯟꯗꯦ ꯍꯧꯒꯠꯂꯛꯂꯝꯃꯤ, ꯑꯗꯨꯒ ꯍꯥꯏꯔꯝꯃꯤ, "ꯂꯩꯃꯥ, ꯅꯣꯡꯃ ꯀꯣꯔꯧ ꯅꯨꯃꯤꯠ ꯑꯃꯗ ꯅꯍꯥꯛꯀꯤ ꯌꯥꯔꯧ ꯁꯖꯤꯗꯣ ꯐꯥꯕꯤꯔꯒꯦ꯫ ꯉꯁꯤ ꯀꯣꯔꯧ ꯅꯨꯃꯤꯠꯇꯤ ꯑꯩꯒꯤ ꯄꯨꯛꯅꯤꯡꯁꯦ ꯇꯌꯥꯡ ꯇꯁꯣꯏꯕ ꯅꯨꯡꯉꯥꯏꯇꯕꯒꯨꯝꯕ ꯑꯃ ꯐꯥꯎꯏ꯫" ꯅꯤꯡꯊꯧꯒꯤ ꯋꯥꯍꯩ ꯇꯥꯔꯨꯔꯒ ꯇꯤꯂꯣꯇꯃꯥ ꯃꯥꯏꯊꯣꯡ ꯊꯣꯛ ꯑꯣꯜꯂꯒ ꯍꯥꯏꯔꯛꯂꯝꯃꯤ, "ꯍꯥꯏꯗ ꯍꯥꯏꯔꯨꯔꯒꯗꯤ ꯍꯦꯛꯇ ꯍꯛꯆꯥꯡ ꯉꯝꯂꯛꯇꯕ, ꯀꯔꯤꯁꯨ ꯂꯩꯇꯕ ꯌꯥꯔꯧ ꯁꯖꯤ ꯃꯆꯥ ꯑꯃꯇꯪ ꯐꯥꯕꯤꯌꯨ ꯍꯥꯏꯖꯕꯗ꯫" ꯃꯁꯤ ꯍꯥꯏꯗꯨꯅ ꯃꯄꯤ ꯁꯤꯟꯊꯔꯝꯃꯤ꯫ ꯅꯤꯡꯊꯧꯗꯨ ꯇꯤꯂꯣꯇꯃꯥꯒꯤ ꯃꯇꯧ ꯎꯔꯨꯔꯒ ꯅꯣꯛꯂꯒ ꯍꯥꯏꯔꯝꯃꯤ, "ꯍꯩꯃꯥ, ꯀꯞꯂꯤꯕ ꯍꯥꯏꯕꯗꯨꯔꯣ? ꯅꯍꯥꯛꯁꯦ ꯑꯉꯥꯡ ꯃꯥꯟꯈ꯭ꯔꯦꯗꯀꯣ꯫ ꯋꯥꯐꯝꯁꯤꯒꯤꯗꯃꯛ ꯄꯤ ꯇꯥꯍꯟꯕ ꯍꯧꯅꯗꯦꯁꯦ꯫ ꯑꯩꯒꯤ ꯅꯨꯡꯁꯤꯕꯤ, ꯇꯣꯛꯂꯣꯁꯦ꯫ ꯍꯧꯖꯤꯛꯃꯛ ꯑꯩ ꯎꯃꯪ ꯃꯥꯏꯀꯩ ꯄꯥꯡꯗꯨꯅ ꯏꯁꯥꯅꯧ ꯅꯍꯥꯛꯀꯤ ꯅꯅꯤꯡ ꯊꯨꯡꯍꯜꯂꯒꯦꯁꯦ꯫" ꯃꯁꯤꯒꯤ ꯃꯇꯨꯡꯗ ꯅꯤꯡꯊꯧꯗꯨ ꯃꯅꯥꯏ ꯂꯥꯟꯃꯤ ꯑꯅꯤꯒ ꯎꯃꯪꯗ ꯁꯥꯗꯥꯟꯕ ꯆꯠꯅꯕꯒꯤꯗꯃꯛ ꯁꯦꯝ ꯁꯥꯔꯝꯃꯤ꯫ ꯃꯇꯝ ꯑꯁꯤꯗ ꯏꯄꯨ ꯅꯥꯏꯖꯍꯟꯖꯕꯅ ꯄ꯭ꯔꯞ ꯄ꯭ꯔꯞ ꯆꯦꯜꯂꯛꯇꯨꯅ ꯅꯤꯡꯊꯧꯕꯨ ꯈꯥꯝꯂꯒ ꯍꯥꯏꯔꯝꯃꯤ, "ꯁꯅꯥ ꯏꯕꯨꯡꯉꯣ, ꯀꯗꯥꯏꯗ ꯅꯅꯥꯏꯁꯤꯡꯒ ꯂꯣꯏꯅꯅ ꯈꯣꯡꯂꯦꯡꯕꯤꯒꯗꯧꯔꯤꯕꯅꯣ?" ꯅꯤꯡꯊꯧꯅ ꯈꯨꯝꯂꯝꯃꯤ, "ꯏꯄꯨ, ꯅꯁꯨꯁꯦ ꯉꯁꯤꯗꯤ ꯊꯕꯛ ꯊꯧꯒꯥꯏ ꯑꯃꯠꯇ ꯂꯩꯖꯗꯦ꯫ ꯃꯔꯝ ꯑꯁꯤꯅ ꯎꯃꯪꯗ ꯌꯥꯔꯧ ꯁꯖꯤ ꯑꯃꯇꯪ ꯐꯥꯔꯨꯒꯦ ꯊꯧꯔꯥꯡꯖꯔꯝꯕꯅꯤ꯫" ꯅꯥꯏꯖꯍꯟꯕꯅ ꯈꯨꯝꯃꯤ, "ꯑꯦ, ꯁꯣꯏꯔꯦ, ꯁꯣꯏꯔꯦ, ꯏꯁꯨ ꯏꯕꯨꯡꯉꯣ꯫ ꯉꯁꯤ ꯀꯣꯔꯧ ꯅꯨꯃꯤꯠ ꯑꯁꯤꯗꯤ ꯇꯠꯅꯕ ꯅꯨꯃꯤꯠꯅꯤ꯫ ꯆꯠꯀꯗꯧꯔꯤꯕ ꯃꯥꯏꯀꯩꯁꯤꯁꯨ ꯊꯥꯁꯤ ꯃꯥꯏꯀꯩ ꯊꯣꯛꯂꯦꯗꯣ꯫ ꯑꯋꯥ ꯍꯨꯏꯖꯣꯡ ꯂꯥꯡꯉꯨ ꯍꯥꯏꯕ ꯂꯩ꯫ ꯌꯥꯔꯕꯗꯤ ꯀꯣꯔꯧ ꯃꯊꯪꯒꯤ ꯅꯨꯃꯤꯠ ꯑꯃꯗ ꯈꯣꯡꯂꯦꯡꯕꯤꯌꯨꯗꯣ, ꯏꯄꯨꯒꯤ ꯁꯅꯥ ꯏꯕꯨꯡꯉꯣ꯫" ꯅꯤꯡꯊꯧꯗꯨ ꯅꯣꯛꯐꯦꯠ ꯇꯧꯔꯒ ꯈꯨꯝꯃꯤ, "ꯏꯄꯨ ꯂꯩꯔꯤꯉꯩꯗ ꯅꯁꯨꯒꯤ ꯀꯔꯤ ꯈꯨꯗꯣꯡꯊꯤꯕ ꯂꯩꯔꯣꯏꯗ꯫ ꯀꯨꯏꯔꯛꯂꯣꯏ, ꯅꯁꯨ ꯆꯠꯆꯔꯦ꯫" ꯅꯤꯡꯊꯧꯗꯨ ꯆꯠꯈ꯭ꯔꯦ꯫ ꯅꯥꯏꯖꯍꯟꯕ ꯅꯤꯡꯊꯧꯕꯨ ꯄꯥꯈꯠꯅ ꯌꯦꯡꯂꯒ ꯂꯩꯍꯧꯔꯝꯃꯤ꯫ ꯅꯤꯡꯊꯧꯅ ꯂꯦꯞꯇꯅ ꯑꯁꯨꯝ ꯂꯥꯛꯄꯅ ꯅꯣꯡꯃꯥꯏꯖꯤꯡ ꯆꯤꯡꯒꯤ ꯅꯥꯄꯣꯝꯒ ꯇꯥꯏꯅꯕꯗ ꯂꯩꯔꯤꯕ ꯎꯃꯪꯒꯤ ꯃꯥꯏꯀꯩ ꯌꯧꯔꯛꯂꯝꯃꯤ꯫ ꯌꯥꯝꯅ ꯂꯨꯔꯤꯕꯗꯤ ꯌꯥꯔꯧ ꯁꯖꯤꯗꯤ ꯂꯥꯏꯔꯗꯅ ꯎꯃꯪꯗꯨꯗ ꯁꯥ ꯑꯃꯠꯇꯒꯤ ꯃꯁꯛ ꯎꯕ ꯐꯪꯂꯝꯗꯦ꯫ ꯃꯔꯝ ꯑꯁꯤꯅ ꯂꯥꯟꯃꯤ ꯑꯅꯤꯗꯨꯒ ꯅꯤꯡꯊꯧꯗꯨꯒ ꯃꯈꯣꯏ ꯑꯍꯨꯝꯗꯨ ꯋꯥꯕꯅꯁꯨ ꯂꯣꯏꯔꯦ꯫ ꯉꯥꯏꯍꯥꯛ ꯄꯣꯊꯥꯁꯤ ꯍꯥꯏꯗꯨꯅ ꯎꯈꯥ ꯑꯃꯗ ꯄꯣꯊꯥꯔꯤꯉꯩ ꯀꯩꯁꯥꯜꯅ ꯂꯥꯛꯅ ꯂꯥꯛꯅ ꯈꯣꯡꯕꯒꯤ ꯃꯈꯣꯜ ꯇꯥꯔꯛꯈꯤ꯫ ꯈꯣꯟꯖꯦꯜꯗꯨ ꯇꯥꯕꯗ ꯅꯤꯡꯊꯧ ꯑꯃꯁꯨꯡ ꯃꯅꯥꯏ ꯑꯅꯤꯃꯛ ꯈꯨꯠꯁꯨ ꯈꯨꯠꯂꯥꯏ ꯄꯥꯏꯗꯨꯅ ꯐꯨꯛ ꯍꯧꯒꯠꯂꯤ꯫ ꯉꯥꯏꯍꯥꯛ ꯂꯩꯔꯒꯗꯤ ꯃꯈꯣꯏꯒꯤ ꯃꯅꯥꯛ ꯅꯛꯅ ꯀꯩꯁꯥꯜ ꯑꯃꯣꯝ ꯑꯃꯅ ꯇꯨꯕꯠ ꯁꯝꯂꯒ ꯆꯦꯟꯈꯤ꯫ ꯀꯩꯁꯥꯜꯗꯨ ꯎꯕꯃꯛꯇꯗ ꯅꯤꯡꯊꯧꯅ ꯃꯍꯥꯛꯀꯤ ꯁꯣꯏꯐꯗ꯭ꯔꯕ ꯇꯦꯟꯅ ꯀꯩꯁꯥꯜ ꯑꯗꯨꯗ ꯀꯥꯞꯂꯝꯃꯤ꯫ ꯀꯩꯁꯥꯜꯗꯨ ꯇꯦꯟꯅ ꯄꯥꯟꯕꯒꯨꯝ ꯇꯧꯏ, ꯑꯗꯨꯒ ꯃꯣꯡꯁꯣꯡ ꯃꯔꯨꯝꯗ ꯆꯦꯟꯁꯤꯟꯈ꯭ꯔꯦ꯫ ꯈꯨꯗꯛꯇ ꯅꯤꯡꯊꯧ ꯃꯅꯥꯏ ꯑꯅꯤꯗꯨ ꯀꯩꯁꯥꯜ ꯇꯝꯅ ꯆꯦꯟꯁꯤꯜꯂꯝꯃꯤ, ꯑꯗꯨꯕꯨ ꯃꯈꯣꯏ ꯑꯅꯤꯃꯛ ꯈꯨꯗꯛꯇ ꯃꯃꯤꯠ ꯇꯟꯗꯟ ꯄꯥꯏꯗꯨꯅ ꯋꯥꯟꯊꯈ꯭ꯔꯦ꯫ ꯅꯤꯡꯊꯧꯁꯨ ꯃꯅꯥꯏ ꯑꯅꯤ ꯊꯣꯔꯛꯇꯕꯗꯨꯗ ꯆꯤꯡꯅꯔꯝꯃꯤ꯫ ꯃꯣꯡꯁꯣꯡꯗꯨ ꯇꯝꯅ ꯆꯪꯁꯤꯜꯂꯝꯃꯤ, ꯑꯗꯨꯕꯨ ꯃꯍꯥꯛꯁꯨ ꯂꯧꯁꯤꯡ ꯇꯥꯗꯅ ꯋꯥꯟꯊꯈꯤꯔꯝꯃꯤ꯫ ꯃꯤꯠꯀꯨꯞ ꯈꯔ ꯋꯥꯟꯊꯔꯨꯔꯕ ꯃꯇꯨꯡꯗ ꯅꯤꯡꯊꯧꯗꯨ ꯋꯥꯈꯜ ꯂꯥꯛꯂꯝꯃꯤ꯫ ꯃꯍꯥꯛꯅ ꯃꯃꯤꯠ ꯄꯥꯡꯊꯣꯔꯛꯄ ꯃꯇꯝꯗꯗꯤ ꯃꯁꯛ ꯃꯇꯧ ꯌꯥꯝꯅ ꯐꯖꯕꯤ ꯂꯩꯁꯥꯕꯤ ꯑꯃꯅ ꯂꯥꯏꯀꯠꯅꯗꯨꯅ ꯂꯩꯔꯝꯃꯤ꯫ ꯅꯤꯡꯊꯧꯅ ꯌꯥꯝꯅ ꯉꯛꯅ ꯂꯩꯁꯥꯕꯤꯗꯨꯗ ꯍꯪꯂꯝꯃꯤ, "ꯁꯛꯍꯦꯜꯂꯕꯤ, ꯅꯍꯥꯛꯄꯨ ꯀꯅꯥ ꯑꯣꯏꯔꯕꯅꯣ? ꯑꯩꯕꯨ ꯀꯔꯤ ꯇꯧꯈ꯭ꯔꯕꯒꯦ? ꯑꯩ ꯀꯔꯤꯃꯠꯇ ꯅꯤꯡꯁꯤꯡꯕ ꯉꯝꯗ꯭ꯔꯦ꯫" ꯅꯨꯄꯤꯗꯨꯅ ꯈꯨꯝꯃꯤ, "ꯑꯩꯒꯤ ꯃꯤꯡ ꯊꯝꯕꯥꯜ ꯀꯧꯏ꯫ ꯎꯃꯪꯁꯤꯗ ꯑꯩꯕꯨ ꯄꯣꯛꯄ ꯄꯟꯊꯧꯒ ꯏꯄꯥ ꯏꯆꯥꯇ ꯂꯩꯖꯕꯅꯤ꯫ ꯑꯩꯕꯨ ꯄꯣꯛꯄ ꯄꯟꯊꯧ ꯈꯨꯡꯒꯪꯁꯤꯒꯤ ꯃꯃꯤꯡ ꯂꯩꯕ ꯑꯃꯥꯏꯕꯅꯤ꯫ ꯑꯩꯅ ꯉꯁꯥꯏ ꯎꯃꯪꯁꯤꯗ ꯃꯅꯥ ꯃꯁꯤꯡ ꯊꯤꯔꯤꯉꯩꯗ ꯀꯩꯁꯥꯜ ꯑꯃ ꯂꯥꯛꯂꯒ ꯑꯗꯣꯝꯒꯤ ꯃꯤꯑꯣꯏ ꯋꯥꯟꯊꯗꯨꯅ ꯇꯥꯔꯤꯕ ꯃꯤꯑꯣꯏ ꯑꯅꯤꯁꯦ ꯁꯦꯒꯥꯏꯔꯒ ꯆꯥꯈꯤꯕꯗꯣ ꯎꯖꯍꯧꯏ꯫ ꯃꯗꯨꯒꯤ ꯃꯇꯨꯡꯗ ꯑꯗꯣꯝꯕꯨ ꯀꯩꯁꯥꯜꯗꯨꯅ ꯆꯥꯒꯦ ꯊꯧꯔꯥꯡꯂꯛꯄ ꯃꯤꯀꯨꯞꯇ ꯑꯩꯅ ꯑꯩꯒꯤ ꯄꯟꯊꯧꯅ ꯁꯥꯕꯤꯕ ꯊꯥꯡꯖ ꯇꯔꯦꯠꯅ ꯁꯥꯕ ꯊꯥꯡꯖꯧ ꯑꯁꯤꯅ ꯀꯩꯁꯥꯜ ꯇꯝꯅ ꯂꯪꯕ ꯃꯇꯝꯗ ꯀꯩꯁꯥꯜꯗꯣ ꯈꯨꯗꯛꯇ ꯃꯥꯡꯈ꯭ꯔꯦ꯫" ꯑꯁꯨꯝꯅ ꯅꯤꯡꯊꯤꯔꯕꯤ ꯂꯩꯁꯥꯕꯤ ꯑꯗꯨꯅ ꯋꯥꯔꯤ ꯄꯨꯝꯅꯃꯛ ꯇꯝꯂꯕ ꯃꯇꯨꯡꯗꯗꯤ ꯅꯤꯡꯊꯧꯅ ꯌꯦꯡꯊꯣꯛꯈꯤꯕ ꯃꯇꯝꯗ ꯃꯊꯕꯥꯛ ꯁꯦꯒꯥꯏꯔꯒ ꯇꯥꯗꯨꯅ ꯂꯩꯔꯤꯕ ꯃꯅꯥꯏ ꯑꯅꯤꯗꯨ ꯎꯔꯛꯂꯝꯃꯤ꯫ ꯑꯁꯨꯝꯅ ꯋꯥꯔꯤ ꯋꯥꯇꯥꯏ ꯁꯥꯔꯕ ꯃꯇꯨꯡꯗ ꯂꯩꯁꯥꯕꯤꯗꯨꯒꯤ ꯃꯄꯥꯕꯨꯡ ꯑꯃꯥꯏꯕ ꯑꯗꯨꯅ ꯃꯆꯥꯅꯨꯄꯤꯕꯨ ꯊꯤꯕ ꯂꯥꯛꯂꯝꯃꯤ꯫ ꯃꯈꯣꯏ ꯑꯅꯤ ꯎꯕꯗ ꯑꯃꯥꯏꯕꯗꯨꯅ ꯌꯥꯝꯅ ꯉꯛꯅ ꯍꯥꯏꯔꯛꯂꯝꯃꯤ, "ꯏꯄꯥꯒꯤ ꯏꯕꯦꯝꯃ, ꯅꯍꯥꯛꯁꯤ ꯃꯉꯥꯎ ꯊꯤꯗꯀꯣ꯫ ꯅꯪꯅ ꯆꯝꯅ ꯋꯥꯔꯤ ꯁꯥꯔꯤꯕꯗꯣ ꯑꯇꯩ ꯀꯅꯥ ꯅꯠꯇꯦꯅꯦ, ꯑꯩꯈꯣꯏꯒꯤ ꯂꯝꯗꯝ ꯑꯁꯤꯒꯤ ꯏꯅꯤꯡꯊꯧꯅꯤ꯫ ꯅꯍꯥꯛꯇꯤ ꯈꯪꯂꯝꯈꯤꯔꯣꯏ꯫" ꯑꯁꯤ ꯍꯥꯏꯔꯒ ꯅꯤꯡꯊꯧꯗ ꯑꯣꯟꯁꯤꯟꯗꯨꯅ ꯈꯨꯔꯨꯝꯂꯒ ꯍꯥꯏꯔꯝꯃꯤ, "ꯏꯅꯤꯡꯊꯧ, ꯅꯅꯥꯏꯒꯤ ꯏꯆꯥ ꯏꯕꯦꯝꯃꯅ ꯋꯥꯍꯩ ꯋꯥꯇꯥ ꯁꯣꯏꯈꯤꯕ ꯌꯥꯎꯔꯕꯁꯨ ꯑꯄꯪꯕ ꯅꯆꯜꯅꯤ ꯈꯜꯂꯒ ꯉꯥꯛꯄꯤꯌꯨꯗꯣ꯫" ꯑꯃꯥꯏꯕꯒꯤ ꯍꯧꯅ ꯂꯣꯟꯆꯠ ꯈꯪꯕ ꯃꯇꯧ ꯑꯗꯨꯗ ꯅꯤꯡꯊꯧꯅ ꯄꯦꯜꯂꯗꯨꯅ ꯍꯔꯥꯎꯅ ꯈꯨꯝꯂꯝꯃꯤ, "ꯑꯣꯖꯥ ꯃꯥꯏꯕ, ꯀꯔꯤꯁꯨ ꯑꯀꯥꯏꯕ ꯌꯥꯎꯗꯦ꯫ ꯅꯆꯥꯅꯨꯄꯤꯁꯦ ꯌꯥꯝꯅ ꯆꯝꯃꯤ, ꯅꯨꯄꯤ ꯂꯛꯇꯒꯤ ꯑꯊꯣꯏꯕꯤꯅꯤ꯫ ꯀꯔꯤꯒꯨꯝꯕ ꯉꯁꯤꯁꯤ ꯑꯩꯅ ꯃꯍꯥꯛꯀ ꯊꯦꯡꯅꯔꯝꯗ꯭ꯔꯕꯗꯤ ꯅꯤꯡꯊꯧ ꯑꯩꯒꯤ ꯌꯥꯏꯕꯤ ꯊꯋꯥꯏ ꯃꯥꯡꯂꯝꯒꯗꯕꯅꯤ꯫ ꯃꯔꯝ ꯑꯁꯤꯅ ꯑꯩꯒꯤ ꯄꯨꯟꯁꯤꯅ ꯂꯩꯔꯤ ꯃꯈꯩꯗꯤ ꯑꯣꯖꯥ ꯑꯃꯗꯤ ꯏꯕꯦꯝꯃꯒꯤ ꯂꯃꯟ ꯇꯣꯟꯁꯤꯟꯖꯔꯦ꯫" ꯑꯁꯨꯝꯅ ꯋꯥꯔꯤ ꯋꯥꯇꯥꯏ ꯀꯌꯥ ꯁꯥꯟꯅꯔꯕ ꯃꯇꯨꯡ ꯋꯥꯈꯜ ꯂꯧꯁꯤꯡ ꯂꯩꯔꯕ ꯑꯃꯥꯏꯕꯗꯨꯅ ꯅꯤꯡꯊꯧꯒꯤ ꯀꯣꯅꯨꯡꯗ ꯊꯣꯛꯂꯤꯕ ꯊꯧꯗꯣꯛꯁꯤꯡ ꯃꯌꯦꯛ ꯁꯦꯡꯅ ꯈꯪꯂꯝꯃꯤ꯫ ꯑꯗꯨꯒ ꯑꯃꯥꯏꯕ ꯑꯍꯜꯅ ꯍꯥꯏꯔꯛꯂꯝꯃꯤ, "ꯏꯅꯤꯡꯊꯧ, ꯑꯩꯒꯤ ꯋꯥ ꯑꯃꯅ, ꯑꯩꯁꯨ ꯑꯃꯥꯏꯕꯒꯤ ꯁꯤꯟꯐꯝ ꯑꯣꯏꯔꯨꯕꯅ ꯂꯩꯕꯥꯛ ꯊꯨꯡꯅ ꯃꯤꯑꯣꯏꯕ ꯀꯌꯥꯒꯤ ꯂꯥꯌꯦꯡꯕ ꯀꯣꯏꯆꯠ ꯆꯠꯂꯤꯗꯣ꯫ ꯃꯔꯝ ꯑꯁꯤꯅ ꯎꯃꯪꯁꯤꯗ ꯏꯆꯥꯅꯨꯄꯤ ꯊꯝꯕꯥꯜꯅ ꯃꯇꯣꯝꯇ ꯂꯩꯍꯧꯕꯗ ꯋꯥꯈꯜꯁꯦ ꯇꯌꯥꯡ ꯇꯁꯣꯏꯕ ꯄꯣꯛꯂꯦ꯫ ꯃꯔꯝ ꯑꯁꯤꯅ ꯏꯅꯤꯡꯊꯧꯅ ꯌꯥꯕꯤꯔꯒꯗꯤ ꯏꯆꯥ ꯅꯤꯉꯣꯜꯁꯤꯕꯨ ꯅꯐꯝꯗ ꯈꯨꯠꯁꯤꯟꯅꯅꯤꯡꯏ ꯏꯄꯥꯅ꯫" ꯑꯃꯥꯏꯕ ꯃꯄꯥꯕꯨꯡꯒꯤ ꯋꯥ ꯇꯥꯔꯨꯔꯒ ꯊꯝꯕꯥꯜ ꯏꯀꯥꯏꯕꯅ ꯃꯃꯥꯏ ꯂꯪꯁꯤꯟꯈ꯭ꯔꯦ꯫ ꯑꯗꯨꯅ ꯐꯨꯛ ꯍꯧꯒꯠꯂꯒ ꯈꯥꯡꯄꯣꯛꯁꯪ ꯇꯥꯅ ꯆꯦꯟꯁꯤꯟꯈ꯭ꯔꯦ꯫ ꯃꯇꯝ ꯑꯁꯤꯗ ꯅꯤꯡꯊꯧꯅ ꯈꯨꯝꯃꯤ, "ꯑꯣꯖꯥ ꯃꯥꯏꯕ, ꯋꯥꯐꯝꯁꯤꯗꯤ ꯑꯩꯅ ꯍꯥꯟꯅ ꯐꯣꯡꯗꯣꯛꯅꯤꯡꯕꯅꯤ꯫ ꯑꯗꯨꯕꯨ ꯅꯤꯡꯊꯧꯅꯤ ꯍꯥꯏꯗꯨꯅ ꯀꯥꯟꯅꯕ ꯊꯤ ꯇꯥꯔꯒꯗ꯭ꯔꯥ ꯈꯟꯖꯗꯨꯅ ꯂꯩꯖꯔꯝꯕꯅꯤ꯫ ꯊꯝꯕꯥꯜꯅ ꯑꯩꯒꯤ ꯄꯨꯟꯁꯤꯕꯨ ꯑꯃꯨꯛ ꯄꯣꯛꯄꯤꯕꯅꯤ꯫ ꯃꯔꯝ ꯑꯁꯤꯅ ꯃꯍꯥꯛꯄꯨ ꯑꯩꯅ ꯄꯨꯟꯁꯤ ꯆꯨꯞꯄ ꯊꯃꯣꯏꯗ ꯂꯥꯠꯇꯨꯅ ꯊꯝꯗꯧꯔꯤꯕꯅꯤ꯫" ꯅꯤꯡꯊꯧꯒꯤ ꯋꯥꯍꯩ ꯇꯥꯔꯒ ꯑꯣꯖꯥ ꯃꯥꯏꯕ ꯌꯥꯝꯅ ꯍꯔꯥꯎꯅ ꯀꯧꯔꯛꯂꯝꯃꯤ꯫ "ꯏꯄꯥꯒꯤ ꯏꯃꯣꯝ ꯆꯔꯩꯍꯟ, ꯊꯝꯕꯥꯜ, ꯅꯪꯕꯨ ꯏꯄꯥꯅ ꯀꯧꯕꯁꯤ ꯇꯥꯕ꯭ꯔꯣ? ꯃꯄꯥꯜꯗ ꯊꯣꯔꯛꯂꯣ꯫" ꯃꯄꯥꯕꯨꯡꯅ ꯀꯧꯕ ꯇꯥꯔꯗꯨꯅ ꯊꯝꯕꯥꯜ ꯊꯣꯔꯛꯂꯝꯃꯤ, ꯅꯤꯡꯊꯧꯕꯨ ꯈꯨꯔꯨꯝꯃꯤ꯫ ꯃꯈꯣꯏ ꯑꯅꯤ ꯈꯨꯗꯛ ꯑꯗꯨꯗ ꯅꯨꯡꯁꯤꯕ ꯀꯧꯕ ꯇꯤꯜ ꯑꯗꯨꯅ ꯊꯃꯣꯏ ꯑꯅꯤꯃꯛ ꯆꯤꯛꯈꯤꯗꯨꯅ ꯉꯥꯏꯍꯥꯛꯇꯗ ꯑꯃꯠꯇ ꯑꯣꯏꯕꯒꯤ ꯐꯤꯔꯦꯞ ꯂꯧꯗꯨꯅ ꯀꯣꯅꯨꯡ ꯌꯧꯈꯤꯔꯝꯃꯤ ꯑꯃꯁꯨꯡ ꯂꯨꯍꯣꯡꯂꯝꯃꯤ꯫ ꯃꯇꯝ ꯈꯔꯗꯤ ꯇꯤꯂꯣꯇꯃꯥ ꯑꯃꯗꯤ ꯊꯝꯕꯥꯜ ꯅꯤꯡꯊꯧꯒꯤ ꯌꯦꯠ ꯑꯣꯏꯗ ꯊꯧꯒꯜ ꯇꯧꯗꯨꯅ ꯄꯣꯛꯃꯤꯟꯅꯕ ꯃꯆꯤꯟ ꯃꯅꯥꯎꯒꯨꯝ ꯅꯨꯡꯁꯤ ꯆꯥꯟꯅꯅ ꯂꯩꯃꯤꯟꯅꯔꯝꯃꯤ꯫ ꯊꯥꯕꯨꯝ ꯈꯔ ꯂꯩꯔꯒꯗꯤ ꯊꯝꯕꯥꯜꯒꯤ ꯈꯣꯏꯖꯤꯈꯥꯗ ꯃꯤꯇꯝꯕ ꯍꯧꯔꯛꯂꯝꯃꯤ꯫ ꯃꯔꯝ ꯑꯁꯤꯅ ꯇꯤꯂꯣꯇꯃꯥꯅ ꯊꯝꯕꯥꯜꯕꯨ ꯎꯕ ꯈꯨꯗꯤꯡꯒꯤ ꯃꯊꯃꯣꯏ ꯄ꯭ꯔꯣꯛ ꯄ꯭ꯔꯣꯛ ꯆꯥꯛꯄ ꯍꯧꯔꯛꯂꯝꯃꯤ꯫ ꯃꯇꯝ ꯑꯁꯤꯗ ꯏꯪꯅ ꯆꯤꯛꯅ ꯂꯩꯔꯝꯕ ꯂꯝꯗꯝꯗꯨ ꯑꯋꯥꯕꯒꯤ ꯊꯧꯗꯣꯛ ꯑꯃ ꯊꯣꯛꯂꯝꯃꯤ꯫ ꯃꯗꯨꯗꯤ ꯑꯍꯤꯡ ꯑꯍꯤꯡꯗ ꯀꯩꯁꯥꯜ ꯑꯃ ꯂꯥꯛꯂꯒ ꯀꯅꯥꯒꯤ ꯁꯅꯥꯎ, ꯀꯅꯥꯒꯤ ꯍꯥꯃꯦꯡ, ꯅꯠꯇ꯭ꯔꯒꯅ ꯄꯣꯛꯄꯗ ꯉꯥꯏꯔꯤꯕ ꯑꯉꯥꯡ ꯂꯣꯟꯅ ꯄꯨꯈꯤꯕ ꯃꯥꯡꯕꯒꯤ ꯄꯥꯎꯅ ꯅꯤꯡꯊꯧꯒꯤ ꯅꯥꯀꯣꯡ ꯋꯥꯏ ꯆꯤꯜꯂꯝꯃꯤ꯫ ꯍꯥꯏꯔꯤꯕ ꯀꯩꯁꯥꯜꯁꯤ ꯀꯔꯝꯕ ꯃꯇꯝꯗ ꯊꯣꯔꯛꯄꯅꯣ, ꯀꯔꯝꯅ ꯆꯪꯂꯛꯄꯅꯣ ꯍꯥꯏꯕꯗꯨꯁꯨ ꯀꯅꯥꯃꯠꯇꯅ ꯈꯪꯂꯝꯗꯦ꯫ ꯎꯅ ꯎꯅ ꯃꯥꯡꯈꯤꯕꯒꯨꯝ ꯇꯧꯔꯝꯃꯤ꯫ ꯅꯤꯡꯊꯧꯅ ꯀꯩꯁꯥꯜꯗꯨꯕꯨ ꯍꯤꯡꯅ ꯅꯠꯇ꯭ꯔꯒꯅ ꯁꯤꯅ ꯐꯥꯕ ꯉꯝꯕ ꯃꯤꯑꯣꯏꯗ ꯂꯩꯕꯥꯛ ꯇꯪꯈꯥꯏ ꯄꯤꯊꯣꯛꯀꯅꯤ ꯍꯥꯏꯅ ꯂꯩꯕꯥꯛ ꯄꯥꯎꯖꯦꯜ ꯊꯤꯟꯗꯣꯛꯂꯝꯃꯤ꯫ ꯊꯥꯕꯨꯝ ꯈꯔ ꯂꯩꯔꯒꯗꯤ ꯊꯝꯕꯥꯜ ꯀꯨꯝ ꯊꯥ ꯁꯨꯔꯗꯨꯅ ꯃꯁꯛ ꯃꯇꯧ ꯅꯤꯡꯊꯤꯔꯕꯤ ꯃꯄꯥꯔꯤ ꯑꯃ ꯐꯪꯖꯔꯝꯃꯤ꯫ ꯆꯍꯤ ꯀꯌꯥ ꯆꯥꯗꯥ ꯅꯧꯗꯥ ꯐꯪꯖꯗ꯭ꯔꯕ ꯅꯤꯡꯊꯧꯗꯨ ꯃꯄꯥꯔꯤ ꯐꯪꯖꯕꯗꯨꯗ ꯍꯔꯥꯎꯕꯒꯤ ꯄꯟꯗꯣꯟ ꯂꯣꯝꯕ ꯍꯥꯏꯕꯗꯨ ꯑꯣꯏꯔꯝꯃꯤ꯫ ꯅꯨꯃꯤꯠ ꯑꯗꯨꯒꯤ ꯑꯍꯤꯡꯗ ꯅꯤꯡꯊꯧꯅ ꯄꯣꯛꯄꯗ ꯉꯥꯏꯔꯤꯕ ꯃꯆꯥꯅꯨꯄꯥ ꯑꯗꯨꯕꯨ ꯌꯦꯡꯅꯤꯡꯃꯟꯗꯨꯅ ꯊꯝꯕꯥꯜ ꯃꯃꯥ ꯃꯆꯥꯅ ꯂꯩꯔꯤꯕ ꯀꯥꯔꯣꯝꯗ ꯆꯪꯁꯤꯜꯂꯝꯃꯤ꯫ ꯃꯇꯝ ꯑꯁꯤꯗ ꯀꯥꯗꯨꯒꯤ ꯊꯣꯡꯅꯥꯎꯗꯒꯤ ꯑꯀꯤꯕ ꯐꯪꯂꯕ ꯀꯩꯁꯥꯜ ꯑꯃꯅ ꯆꯣꯡꯁꯤꯜꯂꯛꯂꯝꯃꯤ꯫ ꯄꯣꯛꯄꯗ ꯉꯥꯏꯔꯤꯕ ꯑꯉꯥꯡꯗꯨ ꯆꯦꯜꯂꯒ ꯄꯨꯈ꯭ꯔꯦ꯫ ꯑꯉꯛꯄ ꯊꯧꯗꯣꯛꯇꯨ ꯎꯔꯨꯕꯗ ꯅꯤꯡꯊꯧꯅ ꯀꯟꯅ ꯂꯥꯎꯗꯨꯅ ꯃꯅꯥꯏ ꯃꯁꯤꯜ ꯀꯌꯥꯒ ꯂꯣꯏꯅꯅ ꯀꯣꯅꯨꯡꯒꯤ ꯑꯀꯣꯏꯕꯗ ꯀꯩꯁꯥꯜꯗꯨ ꯊꯤꯔꯕꯁꯨ ꯊꯤꯕ ꯐꯪꯂꯝꯗꯦ꯫ ꯀꯣꯅꯨꯡꯒꯤ ꯑꯀꯣꯏꯕꯗ ꯉꯥꯛꯂꯤꯕ ꯃꯅꯥꯏꯁꯤꯡꯅ ꯅꯤꯡꯊꯧꯗ ꯍꯥꯏꯔꯝꯃꯤ, "ꯏꯅꯤꯡꯊꯧ, ꯊꯥꯖꯕꯤꯌꯨ, ꯑꯩꯈꯣꯏ ꯄꯨꯝꯅꯃꯛ ꯀꯣꯅꯨꯡꯒꯤ ꯑꯀꯣꯏꯕꯗ ꯑꯄꯤꯛꯄ ꯇꯤꯜ ꯀꯥꯡ ꯑꯃ ꯐꯥꯎꯕ ꯆꯪꯕ ꯉꯝꯗꯅꯕꯒꯤꯗꯃꯛ ꯃꯤꯠ ꯅꯥ ꯁꯤꯡꯅ ꯑꯩꯈꯣꯏꯅ ꯁꯦꯟꯅꯖꯔꯤꯕꯅꯤ꯫ ꯑꯗꯨꯅ ꯀꯗꯣꯝꯗꯒꯤ ꯀꯩꯁꯥꯜꯅꯣ ꯍꯥꯏꯕꯁꯨ ꯎꯍꯧꯗꯦ, ꯆꯦꯟꯊꯣꯔꯛꯄꯁꯨ ꯎꯗꯦ꯫" ꯑꯇꯣꯞꯄ ꯃꯅꯥꯏ ꯑꯃꯅ ꯃꯈꯥ ꯇꯥꯔꯛꯂꯝꯃꯤ, "ꯏꯅꯤꯡꯊꯧ, ꯃꯍꯥꯛꯅ ꯍꯥꯏꯔꯤꯕꯁꯤ ꯑꯆꯨꯝꯕꯅꯤ꯫ ꯑꯩꯈꯣꯏ ꯄꯨꯝꯅꯃꯛ ꯀꯅꯥꯁꯨ ꯎꯍꯧꯗꯦ꯫ ꯇꯁꯦꯡꯅ ꯑꯩꯈꯣꯏꯅ ꯎꯍꯧꯕ ꯍꯥꯏꯔꯒꯗꯤ ꯏꯅꯤꯡꯊꯧꯒꯤ ꯂꯩꯃꯔꯦꯟꯕꯤ ꯑꯍꯜ ꯑꯩꯈꯣꯏꯒꯤ ꯅꯥꯛꯇ ꯂꯥꯛꯂꯝꯃꯤ꯫ ꯅꯃꯤꯠ ꯅꯅꯥ ꯁꯤꯡꯅ ꯂꯩꯌꯨ ꯍꯥꯏꯗꯅ ꯎꯍꯩ ꯋꯥꯍꯩ ꯈꯔꯁꯨ ꯄꯤꯔꯝꯃꯤ꯫ ꯁꯤ ꯃꯉꯥꯏꯔꯦ꯫ ꯇꯁꯦꯡꯅ ꯑꯩꯈꯣꯏ ꯋꯥꯈꯜ ꯇꯥꯗ꯭ꯔꯦ꯫" ꯅꯤꯡꯊꯧꯒꯤ ꯄꯣꯛꯄꯗ ꯉꯥꯏꯔꯤꯕ ꯑꯉꯥꯡ ꯀꯩꯁꯥꯜꯅ ꯄꯨꯈꯤꯕꯒꯤ ꯋꯥꯔꯤꯅ ꯂꯩꯕꯥꯛ ꯄꯨꯡꯖꯥꯎ ꯊꯤꯜꯂꯕꯗ ꯃꯊꯪꯒꯤ ꯑꯌꯨꯛꯅꯤ꯫ ꯊꯝꯕꯥꯜꯒꯤ ꯃꯄꯥꯕꯨꯡ ꯑꯃꯥꯏꯕꯗꯨ ꯃꯆꯥꯅꯨꯄꯤ ꯊꯝꯕꯥꯜꯒꯤ ꯑꯋꯥꯕ ꯄꯥꯎ ꯍꯪꯅꯕꯒꯤꯗꯃꯛ ꯀꯣꯅꯨꯡꯗ ꯂꯦꯡꯂꯛꯂꯝꯃꯤ꯫ ꯑꯃꯥꯏꯕꯗꯨ ꯍꯦꯛ ꯎꯕ ꯃꯇꯝꯗ ꯇꯤꯂꯣꯇꯃꯥꯅ ꯌꯥꯝꯅ ꯍꯔꯥꯎꯅ ꯊꯣꯔꯛꯂꯝꯃꯤ, ꯇꯔꯥꯝ ꯇꯔꯥꯝ ꯑꯣꯛꯂꯝꯃꯤ꯫ ꯃꯍꯥꯛꯀꯤ ꯃꯇꯧꯗ ꯑꯃꯥꯏꯕꯅ, "ꯏꯆꯥ ꯏꯕꯦꯝꯃ ꯇꯤꯂꯣꯇꯃꯥ, ꯅꯅꯥꯎꯅꯨꯄꯤꯒꯤ ꯃꯔꯥꯏꯕꯛꯁꯦ ꯊꯤꯈ꯭ꯔꯦꯗꯀꯣ꯫ ꯅꯣꯡꯗꯝ ꯃꯍꯥꯛꯁꯨ ꯑꯉꯛꯄꯅꯤ꯫" ꯑꯁꯨꯝ ꯍꯥꯏꯅ ꯍꯥꯏꯅ ꯇꯤꯂꯣꯇꯃꯥꯒꯤ ꯃꯃꯥꯏꯗ ꯃꯨꯟꯅ ꯌꯦꯡꯂꯨꯕ ꯀꯥꯟꯗꯗꯤ, ꯇꯤꯂꯣꯇꯃꯥꯒꯤ ꯆꯤꯝꯕꯥꯜ ꯃꯈꯥꯗ ꯏ ꯑꯀꯪꯕ ꯃꯔꯤꯛ ꯑꯃ ꯁꯝꯕ꯭ꯔꯨ ꯑꯃꯒꯨꯝꯅ ꯅꯞꯄ ꯎꯔꯝꯃꯤ꯫ ꯍꯧꯖꯤꯛꯇꯤ ꯑꯃꯥꯏꯕꯗꯨꯅ ꯆꯤꯡꯅꯕꯗꯨ ꯍꯦꯟꯒꯠꯂꯛꯂꯝꯃꯤ꯫ ꯃꯍꯥꯛ ꯋꯥꯔꯤ ꯋꯥꯇꯥꯏ ꯁꯥꯔꯕ ꯃꯇꯨꯡꯗ ꯅꯤꯡꯊꯧꯒꯤ ꯃꯅꯥꯛꯇ ꯂꯥꯛꯂꯒ ꯍꯥꯏꯔꯛꯂꯝꯃꯤ, "ꯏꯅꯤꯡꯊꯧ, ꯑꯗꯣꯝꯗꯤ ꯂꯥꯏꯕꯛ ꯐꯕꯗꯒꯤ ꯏꯆꯥꯅꯨꯄꯤ ꯊꯝꯕꯥꯜꯅ ꯀꯜꯍꯧꯔꯦ꯫ ꯍꯧꯖꯤꯛꯇꯤ ꯋꯥꯐꯝ ꯄꯨꯝꯅꯃꯛ ꯃꯌꯦꯛ ꯁꯦꯡꯂꯕꯅꯤ꯫ ꯑꯗꯣꯝꯒꯤ ꯂꯩꯃ ꯑꯍꯜ ꯇꯤꯂꯣꯇꯃꯥ ꯁꯛꯂꯣꯟ ꯀꯌꯥ ꯑꯣꯟꯕ ꯉꯝꯕꯤ ꯍꯤꯡꯆꯥꯕꯤꯅꯤ꯫ ꯅꯍꯥꯛꯅ ꯅꯣꯡꯃ ꯎꯃꯪꯗ ꯀꯩꯁꯥꯜ ꯑꯃ ꯇꯦꯟꯅ ꯀꯥꯞꯈꯤꯕꯗꯨ ꯅꯤꯡꯁꯤꯡꯂꯤꯕ꯭ꯔꯥ? ꯃꯗꯣ ꯂꯩꯃ ꯁꯥꯕꯤ ꯇꯤꯂꯣꯇꯃꯥꯅꯤ꯫ ꯅꯍꯥꯛꯅ ꯅꯨꯄꯤ ꯑꯅꯧꯕ ꯊꯤꯒꯅꯤ ꯈꯪꯍꯜꯂꯨꯕꯗꯒꯤ ꯏꯅꯤꯡꯊꯧꯕꯨ ꯍꯥꯠꯀꯦ ꯍꯥꯏꯕ ꯐꯤꯔꯦꯞꯇꯣ ꯃꯍꯥꯛꯅ ꯂꯧꯈꯤ꯫ ꯑꯗꯨꯕꯨ ꯅꯨꯃꯤꯠ ꯑꯗꯨ ꯏꯆꯥꯅꯨꯄꯤꯅ ꯈꯨꯠ ꯊꯥꯕ ꯍꯥꯟꯈꯤꯕꯅ ꯃꯍꯥꯛꯀꯤ ꯑꯅꯤꯡꯕ ꯀꯥꯏꯈꯤꯕꯅꯤ꯫ ꯃꯁꯤꯒꯤ ꯃꯣꯂꯣꯝꯅ ꯃꯍꯥꯛꯅ ꯊꯝꯕꯥꯜꯒꯤ ꯄꯣꯛꯄꯗ ꯉꯥꯏꯔꯤꯕ ꯑꯉꯥꯡꯗꯣ ꯀꯅꯥ ꯈꯪꯍꯟꯗꯅ ꯆꯥꯈꯤꯕꯅꯤ꯫" ꯋꯥꯐꯝꯁꯤꯒꯤ ꯄ꯭ꯔꯃꯥꯟ ꯌꯦꯡꯕꯤꯌꯨ ꯍꯥꯏꯗꯨꯅ ꯍꯥꯏꯔꯝꯂꯕ ꯃꯇꯨꯡ, ꯑꯃꯥꯏꯕꯗꯨꯅ ꯃꯍꯥꯛꯀꯤ ꯐꯤꯖꯤꯗꯒꯤ ꯎꯠꯀꯨꯝꯕ ꯄꯣꯠꯁꯛ ꯈꯔ ꯄꯨꯊꯣꯔꯛꯂꯝꯃꯤ꯫ ꯃꯃꯤꯠ ꯎꯏꯁꯤꯟꯗꯨꯅ ꯂꯥꯏꯋꯥ ꯂꯥꯏꯁꯣꯜ ꯈꯔ ꯍꯧꯅ ꯍꯧꯅ ꯁꯣꯟꯕ ꯍꯧꯔꯛꯂꯝꯃꯤ꯫ ꯂꯥꯏꯁꯣꯜꯗꯨ ꯇꯥꯕꯗ ꯇꯤꯂꯣꯇꯃꯥ ꯈꯥꯡꯕ ꯉꯝꯗ꯭ꯔꯦ꯫ ꯃꯍꯥꯛꯀꯤ ꯀꯥꯗꯒꯤ ꯀꯩꯁꯥꯜ ꯑꯣꯟꯗꯨꯅ ꯑꯃꯥꯏꯕ ꯇꯝꯅ ꯆꯣꯡꯁꯤꯜꯂꯛꯂꯝꯃꯤ꯫ ꯃꯇꯧꯁꯤ ꯎꯕꯗ ꯅꯤꯡꯊꯧꯅ ꯈꯨꯠꯂꯩ ꯊꯨꯅ ꯃꯍꯥꯛꯀꯤ ꯊꯥꯡꯁꯥꯡꯅ ꯀꯩꯁꯥꯜꯗꯨꯒꯤ ꯃꯉꯛ ꯀꯛꯊꯠꯂꯝꯃꯤ꯫ ꯃꯉꯛ ꯀꯛꯂꯕ ꯃꯇꯨꯡꯗ ꯀꯩꯁꯥꯜꯗꯨ ꯉꯥꯏꯍꯥꯛ ꯐ꯭ꯔꯤꯡ ꯐ꯭ꯔꯤꯡ ꯆꯣꯡꯂꯝꯂꯒ ꯃꯇꯣꯝꯇ ꯍꯤꯡꯆꯥꯕꯤ ꯑꯃꯒꯤ ꯁꯛꯇꯝ ꯑꯣꯟꯊꯣꯔꯛꯂꯝꯃꯤ꯫ ꯃꯃꯩꯊꯪꯗ ꯃꯇꯣꯝꯇ ꯃꯩ ꯆꯥꯛꯂꯒ ꯁꯤꯈꯤ꯫ ꯍꯤꯡꯆꯥꯕꯤ ꯁꯤꯈ꯭ꯔꯕꯗ ꯊꯝꯕꯥꯜ ꯑꯃꯁꯨꯡ ꯅꯤꯡꯊꯧ ꯅꯣꯡꯊꯥꯡꯉꯝꯕ ꯃꯆꯥ ꯃꯁꯨ ꯃꯈꯥ ꯇꯥꯅ ꯄꯣꯛꯂꯗꯨꯅ ꯅꯨꯡꯉꯥꯏ ꯌꯥꯏꯕꯤ ꯃꯔꯥꯡ ꯀꯥꯏꯅ ꯄꯥꯟꯈꯤꯔꯝꯃꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯃꯄꯥꯅ ꯇꯧꯕꯗꯧꯅ ꯃꯆꯥꯁꯨ꯫ ꯌꯥꯝꯅ ꯏꯅꯥꯛ ꯈꯨꯟꯕ ꯂꯂꯣꯟꯕ ꯅꯨꯄꯥ ꯑꯃꯒꯤ ꯃꯆꯥꯅꯨꯄꯥ ꯑꯃꯇꯪ ꯄꯣꯛꯆꯔꯝꯃꯤ꯫ ꯃꯆꯥꯗꯨꯅ ꯆꯍꯤ 5 ꯁꯨꯔꯛꯄ ꯃꯇꯝꯗ ꯃꯃꯥꯗꯨ ꯂꯩꯈꯤꯗꯦ꯫ ꯃꯄꯥꯅ ꯃꯃꯥꯁꯨ ꯃꯄꯥꯁꯨ ꯁꯛꯂꯒ ꯃꯆꯥꯕꯨ ꯌꯥꯝꯅ ꯅꯨꯡꯁꯤꯅ ꯌꯣꯛ ꯊꯥꯛꯄꯤꯔꯝꯃꯤ꯫ ꯃꯄꯥꯅ ꯃꯆꯥ ꯑꯗꯨꯕꯨ ꯂꯥꯏꯔꯤꯛ ꯅꯤꯡꯊꯤꯅ ꯇꯝꯍꯜꯂꯝꯃꯤ, ꯃꯤ ꯑꯣꯏꯍꯜꯂꯝꯃꯤ꯫ ꯑꯗꯨꯒ ꯌꯥꯝꯅ ꯃꯁꯛ ꯃꯇꯧ ꯐꯖꯔꯕꯤ ꯂꯩꯁꯥꯕꯤ ꯑꯃꯒ ꯂꯨꯍꯣꯡꯕꯤꯔꯝꯃꯤ꯫ ꯃꯃꯧ ꯅꯨꯄꯤꯗꯨꯅ ꯃꯀꯨꯕꯣꯛꯀ ꯂꯩꯃꯤꯟꯅꯕꯗ ꯌꯥꯝꯅ ꯅꯨꯡꯉꯥꯏꯖꯔꯝꯗꯦ, ꯌꯥꯝꯅ ꯁꯥꯎꯅꯤꯡꯂꯝꯃꯤ꯫ ꯃꯍꯥꯛꯅ ꯃꯀꯨꯕꯣꯛꯄꯨ ꯃꯇꯩ ꯃꯅꯥꯎꯒꯤ ꯅꯤꯡꯇꯝꯕ ꯊꯨꯒꯥꯏꯔꯦ ꯍꯥꯏꯅ ꯈꯜꯂꯝꯃꯤ꯫ ꯃꯀꯨꯕꯣꯛꯀꯤ ꯂꯟ ꯊꯨꯝ ꯁꯝꯄꯇꯤ ꯄꯨꯝꯅꯃꯛ ꯂꯧꯁꯤꯟꯅꯕ ꯍꯣꯠꯅꯕꯗ ꯃꯍꯥꯛꯅ ꯃꯄꯨꯔꯣꯏꯕꯕꯨ ꯌꯥꯝꯅ ꯍꯩꯅ ꯁꯤꯡꯅ ꯊꯦꯝꯂꯝꯃꯤ꯫ ꯃꯄꯨꯔꯣꯏꯕꯅꯗꯤ ꯑꯁꯨꯝꯅ ꯍꯥꯏꯔꯝꯃꯤ, "ꯀꯔꯤꯃꯠꯇ ꯋꯥꯒꯅꯨ ꯅꯨꯡꯁꯤꯕꯤ, ꯑꯩꯍꯥꯛꯁꯦ ꯏꯄꯥꯒꯤ ꯑꯃꯈꯛꯇ ꯉꯥꯏꯔꯕ ꯃꯆꯥꯅꯨꯄꯥꯅꯤ꯫ ꯁꯝꯄꯇꯤ ꯄꯨꯝꯅꯃꯛ ꯑꯩꯈꯣꯏꯒꯤ ꯑꯣꯏꯍꯧꯒꯗꯧꯔꯤꯕꯅꯤ꯫" ꯑꯁꯨꯝꯅ ꯍꯥꯏꯔ ꯐꯥꯎꯕꯗ ꯅꯨꯄꯤꯗꯨꯗꯤ ꯇꯨꯃꯤꯟꯅ ꯂꯩꯕ ꯉꯝꯈꯤꯗꯦ꯫ ꯅꯨꯃꯤꯠ ꯈꯨꯗꯤꯡꯒꯤ ꯑꯔꯦꯞꯄ ꯂꯩꯇꯅ ꯃꯄꯨꯔꯣꯏꯕꯗ ꯋꯥꯐꯝꯗꯨꯒꯤ ꯃꯔꯤꯗ ꯀꯟꯅ ꯀꯟꯅ ꯇꯛꯁꯤꯜꯂꯝꯃꯤ꯫ ꯅꯣꯡꯃꯗꯤ ꯅꯨꯄꯤꯅ ꯇꯛꯁꯤꯟꯃꯜꯂꯛꯄꯗꯒꯤ ꯃꯆꯥꯅꯨꯄꯥꯗꯨꯅ ꯃꯄꯥꯗ ꯍꯥꯏꯔꯝꯃꯤ, "ꯕꯥꯖꯤ, ꯕꯥꯖꯤꯗꯤ ꯍꯧꯖꯤꯛ ꯑꯍꯜ ꯌꯥꯝꯅ ꯑꯣꯏꯁꯤꯜꯂꯛꯂꯦ꯫ ꯂꯟ ꯊꯨꯝ ꯁꯝꯄꯇꯤ ꯃꯌꯥꯝꯁꯤ ꯃꯁꯤꯒꯤ ꯁꯤꯂꯪꯕ ꯑꯃꯗꯤ ꯍꯤꯁꯥꯞ ꯄꯨꯁꯥꯞ ꯇꯧꯕꯗ ꯋꯥꯔꯒꯅꯤ꯫ ꯄꯨꯝꯅꯃꯛꯁꯦ ꯅꯆꯥꯗ ꯁꯤꯟꯅꯕꯅ ꯍꯦꯟꯅ ꯐꯔꯣꯏꯗ꯭ꯔꯥ?" ꯁꯪꯁꯥꯔꯒꯤ ꯆꯠꯅꯕꯤ ꯅꯤꯡꯊꯤꯅ ꯈꯪꯂꯕ ꯃꯄꯥ ꯑꯗꯨꯅ ꯃꯆꯥꯒꯤ ꯋꯥꯗꯨ ꯌꯥꯔꯝꯃꯤ꯫ ꯑꯗꯨꯒ ꯃꯆꯥꯗ ꯃꯈꯣꯏꯒꯤ ꯂꯟ ꯊꯨꯝ ꯁꯝꯄꯇꯤꯒ ꯃꯔꯤ ꯂꯩꯅꯕ ꯆꯦ ꯆꯥꯡꯁꯤꯡꯗꯨ ꯌꯣꯠꯀꯤ ꯎꯄꯨꯁꯤꯡꯒꯤ ꯁꯣꯁꯤꯡ ꯑꯗꯨꯒ ꯂꯣꯏꯅꯅ ꯁꯤꯟꯅꯔꯝꯃꯤ꯫ ꯊꯥ 2ꯒꯤ ꯃꯇꯨꯡꯗ ꯃꯃꯧ ꯅꯨꯄꯤ ꯑꯗꯨꯅ ꯃꯇꯝ ꯑꯌꯥꯝꯕꯗ ꯂꯣꯛ ꯈꯨꯒꯜꯂꯤꯕ ꯑꯃꯗꯤ ꯍꯥꯛꯊꯤ ꯈꯟꯒꯜꯂꯤꯕ ꯑꯍꯜ ꯑꯣꯏꯔꯕ ꯃꯀꯨꯕꯣꯛꯄꯨ ꯌꯨꯝ ꯑꯗꯨꯗ ꯂꯩꯍꯟꯅꯤꯡꯂꯛꯇ꯭ꯔꯦ꯫ ꯅꯣꯡꯃꯗꯤ ꯃꯍꯥꯛꯅ ꯃꯄꯨꯔꯣꯏꯕꯗ ꯍꯥꯏꯔꯝꯃꯤ, "ꯑꯩꯒꯤ ꯅꯨꯡꯁꯤꯔꯕ ꯏꯕꯨꯡꯉꯣ, ꯑꯩꯍꯥꯛ ꯌꯥꯝꯅ ꯊꯨꯅ ꯑꯉꯥꯡ ꯑꯃ ꯄꯣꯛꯂꯒꯅꯤ꯫ ꯏꯀꯨꯕꯣꯛꯅ ꯂꯩꯔꯤꯕ ꯃꯃꯥꯡꯒꯤ ꯀꯥ ꯑꯁꯤ ꯌꯥꯝꯅ ꯗꯔꯀꯥꯔ ꯑꯣꯏꯔꯦ꯫ ꯃꯁꯤꯗ ꯑꯩꯍꯥꯛ ꯑꯉꯥꯡ ꯄꯣꯛꯀꯦ꯫ ꯑꯗꯨꯒ ꯅꯍꯥꯛꯅ ꯏꯀꯨꯕꯣꯛꯀꯤꯗꯃꯛ ꯏꯅ ꯀꯨꯞꯄ ꯈꯥꯡꯄꯣꯛꯁꯪ ꯃꯆꯥ ꯑꯃ ꯃꯅꯤꯡꯒꯤ ꯂꯝꯍꯥꯡ ꯑꯁꯤꯗ ꯌꯥꯝꯅ ꯊꯨꯅ ꯁꯥꯕꯤꯌꯨ꯫" ꯅꯨꯄꯥ ꯑꯗꯨꯅ ꯃꯥꯒꯤ ꯅꯨꯄꯤ ꯑꯗꯨꯕꯨ ꯁꯤꯡꯉꯤ ꯍꯥꯏꯅ ꯈꯜꯂꯝꯃꯤ꯫ ꯃꯔꯝ ꯑꯗꯨꯅ ꯃꯍꯥꯛꯀꯤ ꯅꯨꯄꯤ ꯑꯗꯨꯒꯤ ꯑꯅꯤꯡꯕꯁꯤꯡꯗꯨ ꯊꯨꯡꯍꯟꯈꯤ꯫ ꯃꯃꯧ ꯅꯨꯄꯤꯗꯨꯅ ꯍꯅꯨꯕ ꯃꯀꯨꯕꯣꯛ ꯑꯗꯨꯕꯨ ꯊꯑꯣꯏ ꯋꯥꯑꯣꯏꯅ ꯇꯧꯕꯤꯔꯝꯈꯤꯗꯦ, ꯊꯤꯅ ꯇꯧꯕꯤꯔꯝꯃꯤ꯫ ꯑꯗꯨꯒ ꯆꯥꯛꯁꯨ ꯅꯨꯡꯊꯤꯜꯒꯤ ꯑꯊꯦꯡꯕ ꯃꯇꯝꯗ ꯃꯈꯣꯏꯅ ꯆꯥꯕ ꯂꯣꯏꯔꯕ ꯃꯇꯨꯡ ꯂꯩꯕꯥꯛꯀꯤ ꯑꯃꯟꯕ ꯀꯦꯒꯥꯝ ꯑꯃꯗ ꯄꯤꯖꯔꯝꯃꯤ꯫ ꯑꯐꯕ ꯅꯨꯃꯤꯠ ꯑꯃꯗ ꯃꯈꯣꯏꯒꯤ ꯃꯆꯥꯅꯨꯄꯥ ꯑꯃ ꯄꯣꯛꯈꯤ꯫ ꯑꯉꯥꯡꯗꯨ ꯌꯥꯝꯅ ꯅꯨꯡꯁꯤꯕ, ꯍꯩꯁꯤꯡꯕ, ꯃꯁꯥ ꯈꯤꯡ ꯈꯤꯡ ꯂꯥꯎꯕ ꯃꯤꯁꯛ ꯑꯃ ꯑꯣꯏꯅ ꯍꯧꯔꯛꯈꯤ꯫ ꯃꯍꯥꯛꯅ ꯃꯇꯝ ꯑꯌꯥꯝꯕꯗ ꯃꯄꯨꯕꯣꯛꯀ ꯂꯩꯃꯤꯟꯅꯩ꯫ ꯃꯄꯨꯕꯣꯛꯀꯤ ꯐꯥꯒꯤ ꯑꯃꯗꯤ ꯅꯨꯡꯉꯥꯏꯕ ꯋꯥꯔꯤꯁꯤꯡ ꯇꯥꯔꯒ ꯃꯍꯥꯛꯅ ꯌꯥꯝꯅ ꯍꯔꯥꯎꯖꯔꯝꯃꯤ ꯑꯃꯁꯨꯡ ꯅꯨꯡꯉꯥꯏꯖꯔꯝꯃꯤ꯫ ꯃꯃꯥꯅ ꯃꯥꯒꯤ ꯃꯄꯨꯕꯣꯛꯇ ꯆꯠꯂꯤꯕ ꯂꯤꯆꯠ ꯁꯥꯖꯠ ꯑꯗꯨꯒꯤ ꯃꯑꯣꯡꯗꯨ ꯈꯜꯂꯨꯔꯒꯗꯤ ꯃꯍꯥꯛ ꯌꯥꯝꯅ ꯄꯦꯜꯂꯝꯗꯦ꯫ ꯑꯗꯨꯒ ꯃꯃꯥꯒꯤ ꯑꯀꯟꯕ ꯊꯃꯣꯏꯕꯨ ꯑꯃꯁꯨꯡ ꯃꯄꯥꯅ ꯃꯃꯥꯒꯤ ꯃꯈꯥ ꯄꯣꯟꯅ ꯂꯩꯕꯒꯤ ꯃꯇꯧ ꯑꯗꯨꯕꯨꯁꯨ ꯃꯍꯥꯛꯅ ꯄꯥꯝꯂꯝꯗꯦ꯫ ꯅꯣꯡꯃ ꯆꯥꯛ ꯆꯥꯔꯕ ꯃꯇꯨꯡꯗ ꯅꯨꯡꯊꯤꯜꯒꯤ ꯃꯇꯝꯗ ꯃꯍꯥꯛꯀꯤ ꯃꯃꯥ ꯑꯃꯁꯨꯡ ꯃꯄꯥꯅ ꯄꯨꯡ 1ꯗꯒꯤ ꯍꯦꯟꯅ ꯀꯔꯤꯒꯨꯝꯕ ꯄꯣꯠ ꯑꯃꯈꯛ ꯀꯣꯏꯊꯤ ꯊꯤꯔꯝꯃꯤ꯫ ꯑꯉꯥꯡ ꯑꯗꯨꯅ ꯃꯄꯨꯕꯣꯛꯀꯤ ꯃꯇꯝꯕꯥꯛꯇꯒꯤ ꯍꯧꯒꯠꯂꯛꯂꯒ ꯃꯃꯥ ꯃꯄꯥꯒꯤ ꯃꯅꯥꯛꯇ ꯆꯪꯁꯤꯜꯂꯝꯃꯤ꯫ ꯃꯆꯥꯅꯨꯄꯥ ꯑꯗꯨꯅ ꯃꯄꯥꯗ ꯍꯪꯂꯝꯃꯤ, "ꯕꯕꯥ, ꯀꯔꯤꯅꯣ ꯅꯈꯣꯏꯅ ꯊꯤꯔꯤꯕꯗꯨꯕꯨ?" ꯃꯄꯥꯅ ꯈꯨꯝꯂꯝꯃꯤ, "ꯏꯕꯨꯡꯉꯣ, ꯅꯄꯨꯕꯣꯛꯀꯤ ꯆꯥꯛ ꯍꯥꯞꯅꯕ ꯀꯦꯒꯥꯝꯗꯨꯅꯤ꯫ ꯍꯧꯖꯤꯛ ꯌꯥꯝꯅ ꯊꯦꯡꯂꯦ꯫ ꯅꯄꯨꯕꯣꯛꯇꯣ ꯆꯥꯛ ꯄꯤꯖꯔꯔꯣꯏꯗ꯭ꯔꯥ ꯇꯧꯔꯤꯕꯁꯤꯕꯣ? ꯀꯦꯒꯥꯝꯗꯨ ꯅꯍꯥꯛ ꯎꯕ꯭ꯔꯣ?" ꯆꯍꯤ 5ꯗ ꯉꯥꯏꯔꯤꯕ ꯑꯉꯥꯡ ꯑꯗꯨꯅ ꯂꯧꯅꯝ ꯃꯤꯅꯣꯛꯀ ꯂꯣꯏꯅꯅ ꯈꯨꯝꯂꯛꯂꯝꯃꯤ, "ꯕꯕꯥ, ꯇꯁꯦꯡꯅꯃꯛ ꯀꯦꯒꯥꯝꯗꯣ ꯑꯩꯉꯣꯟꯗ ꯂꯩ꯫ ꯑꯩꯅ ꯃꯗꯨ ꯌꯥꯝꯅ ꯆꯦꯛꯁꯤꯟꯅ ꯎꯄꯨꯗ ꯊꯝꯖꯤꯟꯈ꯭ꯔꯦ꯫" ꯃꯄꯥꯅ ꯌꯥꯝꯅ ꯁꯥꯎꯅ ꯍꯥꯏꯔꯛꯂꯝꯃꯤ, "ꯀꯔꯤ, ꯃꯗꯨꯒꯤ ꯂꯩꯕꯥꯛꯀꯤ ꯀꯦꯒꯥꯝꯗꯨ ꯅꯍꯥꯛꯀꯤ ꯎꯄꯨ ꯃꯅꯨꯡꯗ ꯅꯍꯥꯛꯅ ꯊꯝꯈ꯭ꯔꯦꯕ? ꯀꯔꯤꯒꯤꯅꯣ? ꯂꯥꯎ, ꯃꯗꯨ ꯄꯨꯊꯣꯔꯛꯎ꯫" ꯑꯉꯥꯡꯗꯨꯅ ꯈꯨꯝꯂꯝꯃꯤ, "ꯅꯠꯇꯦ ꯕꯕꯥ, ꯑꯩ ꯃꯗꯨ ꯌꯥꯝꯅ ꯄꯥꯝꯃꯤ꯫ ꯑꯩꯅ ꯃꯗꯨ ꯇꯦꯛꯇ ꯀꯥꯏꯗꯅ ꯇꯨꯡꯒꯤꯗꯃꯛ ꯊꯝꯅꯤꯡꯏ꯫ ꯑꯩꯒꯤ ꯄꯨꯄꯨꯗꯧꯅ ꯅꯈꯣꯏꯅ ꯑꯍꯜ ꯑꯣꯏꯔꯛꯂꯒ ꯆꯥꯛ ꯄꯤꯖꯅꯕ ꯑꯁꯤꯒꯨꯝꯕ ꯈꯦꯒꯥꯝꯁꯦ ꯃꯇꯝꯗꯨꯗ ꯑꯩꯅ ꯐꯪꯂꯛꯇꯕ ꯌꯥꯏ꯫" ꯅꯍꯥ ꯑꯣꯏꯔꯤꯕ ꯃꯄꯥ ꯃꯃꯥ ꯑꯅꯤꯗꯨ ꯋꯥ ꯉꯥꯡꯗꯅ ꯇꯨꯃꯤꯟꯅ ꯂꯦꯞꯇꯨꯅ ꯂꯩꯈꯤ꯫ ꯃꯈꯣꯏꯒꯤ ꯑꯉꯥꯡꯗꯨꯒꯤ ꯊꯃꯣꯏꯗꯨ ꯈꯪꯂꯛꯂꯝꯃꯤ꯫ ꯃꯈꯣꯏꯅ ꯆꯠꯈꯤꯕ ꯂꯝꯆꯠ ꯁꯥꯖꯠꯇꯨ ꯈꯟꯊꯔꯨꯔꯒꯗꯤ ꯌꯥꯝꯅ ꯏꯀꯥꯏꯖꯔꯝꯃꯤ꯫ ꯅꯨꯃꯤꯠ ꯑꯗꯨꯗꯒꯤ ꯍꯧꯗꯨꯅ ꯃꯈꯣꯏꯅ ꯑꯍꯜꯗꯨꯕꯨ ꯌꯥꯝꯅ ꯅꯨꯡꯁꯤꯅ ꯑꯃꯗꯤ ꯏꯀꯥꯏ ꯈꯨꯝꯅꯅ ꯌꯦꯡꯁꯤꯟꯕ ꯍꯧꯈꯤ꯫